ꯉꯁꯤꯁꯨ ꯃꯤꯌꯥꯝꯒꯤꯗꯃꯛ ꯅꯨꯡꯉꯥꯏꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯤꯇꯩ꯫ ꯋꯥꯔꯤ ꯃꯃꯤꯡꯅ ꯔꯥꯖꯀꯨꯃꯥꯔꯤ ꯁꯦꯟꯅꯕ ꯊꯧꯅꯥ ꯂꯩꯕ ꯂꯥꯟꯃꯤ꯫ ꯊꯥꯏꯅ ꯊꯥꯏꯅ ꯃꯃꯥꯡꯉꯩꯗ ꯂꯩꯕꯥꯛ ꯑꯃꯗ ꯅꯨꯄꯤ ꯌꯥꯝꯅ ꯂꯣꯟꯕ ꯂꯨꯋꯥꯡꯇꯣꯟ ꯀꯧꯕ ꯅꯤꯡꯊꯧ ꯑꯃ ꯂꯩꯔꯝꯃꯤ꯫ ꯅꯤꯡꯊꯧ ꯂꯨꯋꯥꯡꯇꯣꯟ ꯑꯗꯨ ꯃꯥꯒꯤ ꯅꯨꯄꯤ ꯃꯌꯥꯝꯗꯨ ꯁꯦꯟꯅꯔꯤꯉꯩ ꯃꯁꯥ ꯑꯗꯨ ꯅꯤꯡꯊꯧ ꯑꯃꯅꯤ ꯍꯥꯏꯕ ꯀꯥꯎꯔꯝꯃꯤ꯫ ꯃꯥꯅ ꯁꯦꯟꯅꯍꯧꯗꯕ ꯅꯨꯄꯤ ꯈꯔ ꯑꯃꯁꯨ ꯅꯤꯡꯊꯧ ꯂꯨꯋꯥꯡꯇꯣꯟꯕꯨ ꯎꯅꯕ ꯂꯥꯛꯄ ꯑꯇꯣꯞꯄ ꯂꯩꯕꯥꯛꯀꯤ ꯅꯤꯡꯊꯧ ꯈꯔꯅ ꯂꯣꯟꯅ ꯄꯨꯈꯤꯕ ꯌꯥꯎꯔꯝꯃꯤ꯫ ꯍꯧꯖꯤꯛ ꯅꯤꯡꯊꯧ ꯂꯨꯋꯥꯡꯇꯣꯟꯒꯤ ꯅꯨꯄꯤ ꯑꯇꯣꯝꯕꯤꯗꯨꯈꯛ ꯅꯤꯡꯊꯧꯒꯤ ꯃꯅꯥꯛꯇ ꯂꯩꯔꯝꯃꯤ꯫ ꯅꯤꯡꯊꯧꯒꯤ ꯃꯆꯥꯅꯨꯄꯥꯒ ꯃꯆꯥꯅꯨꯄꯤꯒ ꯄꯨꯟꯅ 50ꯃꯨꯛ ꯂꯩ꯫ ꯑꯗꯨꯕꯨ ꯃꯆꯥꯅꯨꯄꯥꯁꯤꯡꯗꯤ ꯅꯨꯄꯤ ꯂꯣꯏꯅ ꯊꯤꯗꯨꯅ ꯃꯥꯒꯤ ꯃꯥꯒꯤ ꯊꯣꯛꯄ ꯂꯩꯅꯈ꯭ꯔꯦ꯫ ꯃꯄꯥ ꯅꯤꯡꯊꯧꯗ ꯌꯦꯠꯈꯤꯗ꯭ꯔꯦ꯫ ꯃꯆꯥꯅꯨꯄꯤꯁꯤꯡꯁꯨ ꯃꯌꯨꯝ ꯂꯣꯏꯅ ꯄꯥꯟꯅꯈ꯭ꯔꯦ꯫ ꯅꯤꯡꯊꯧꯒꯤ ꯅꯨꯄꯤ ꯑꯇꯣꯝꯕꯤꯒꯤ ꯃꯆꯥꯅꯨꯄꯤ ꯑꯃꯈꯛ ꯂꯩ꯫ ꯃꯃꯤꯡꯅ ꯅꯥꯎꯁꯨꯝ ꯀꯧꯏ꯫ ꯃꯌꯨꯝ ꯄꯥꯟꯗ꯭ꯔꯤ꯫ ꯃꯁꯛ ꯃꯇꯧꯁꯨ ꯌꯥꯝꯅ ꯐꯖꯩ, ꯋꯥꯡ ꯆꯥꯎꯔꯒ ꯆꯨꯡ ꯐꯤꯔꯥꯜ ꯌꯥꯝꯅ ꯁꯥꯏ꯫ ꯑꯗꯨꯕꯨ ꯅꯥꯎꯁꯨꯝꯒꯤ ꯃꯃꯥ ꯑꯗꯨꯁꯨ ꯅꯣꯡꯃ ꯃꯄꯥ ꯅꯤꯡꯊꯧꯕꯨ ꯎꯅꯕ ꯂꯥꯛꯄ ꯑꯇꯣꯞꯄ ꯂꯩꯕꯥꯛꯀꯤ ꯅꯤꯡꯊꯧ ꯑꯃꯅ ꯂꯣꯟꯅ ꯑꯃꯨꯛ ꯄꯨꯈꯤꯔꯝꯃꯤ꯫ ꯍꯧꯖꯤꯛ ꯅꯤꯡꯊꯧ ꯂꯨꯋꯥꯡꯇꯣꯟꯒꯤ ꯅꯨꯄꯤ ꯑꯃꯠꯇ ꯂꯩꯇ꯭ꯔꯦ꯫ ꯃꯆꯥꯅꯨꯄꯤ ꯑꯗꯨꯈꯛ ꯉꯥꯏꯔꯦ ꯃꯥꯒꯤꯅꯤ ꯍꯥꯏꯕꯗ꯫ ꯅꯤꯡꯊꯧ ꯂꯨꯋꯥꯡꯇꯣꯟꯅ ꯃꯆꯥꯅꯨꯄꯤ ꯅꯥꯎꯁꯨꯝꯕꯨ ꯌꯥꯝꯅ ꯂꯨꯅ ꯇꯧꯖꯩ, ꯆꯦꯛꯁꯤꯟꯅꯁꯨ ꯁꯦꯟꯅꯖꯔꯝꯃꯤ꯫ ꯅꯣꯡꯃ ꯅꯤꯡꯊꯧ ꯂꯨꯋꯥꯡꯇꯣꯟꯅ ꯂꯩꯕꯥꯛ ꯑꯗꯨꯒꯤ ꯈꯨꯜ ꯈꯨꯜꯁꯤꯡꯗ ꯂꯥꯛꯇꯨꯅ ꯃꯆꯥꯅꯨꯄꯤꯕꯨ ꯉꯥꯛꯄꯤ ꯁꯦꯟꯕꯤꯕ ꯉꯝꯕ, ꯁꯤꯕ ꯀꯤꯗꯕ ꯅꯨꯄꯥ ꯑꯃ ꯄꯥꯝꯃꯤ ꯍꯥꯏꯗꯨꯅ ꯂꯥꯎꯊꯣꯛꯂꯝꯂꯒ ꯀꯣꯅꯨꯡꯗ ꯑꯃꯨꯛ ꯍꯟꯈꯤꯔꯝꯃꯤ꯫ ꯅꯤꯡꯊꯧꯒꯤ ꯂꯩꯕꯥꯛ ꯑꯗꯨꯒꯤ ꯆꯤꯗꯥꯏ ꯑꯃꯗ ꯃꯤ ꯑꯃꯠꯇ ꯇꯥꯗꯕ ꯈꯨꯜ ꯑꯃ ꯂꯩꯔꯝꯃꯤ꯫ ꯈꯨꯜ ꯑꯗꯨꯗ ꯌꯨꯝ ꯃꯆꯥ ꯑꯃꯁꯨ ꯂꯩꯕ ꯎꯏ, ꯑꯗꯨꯒ ꯃꯅꯥꯛ ꯅꯛꯄꯗ ꯎꯃꯪ ꯑꯃꯁꯨ ꯂꯩ꯫ ꯈꯨꯜ ꯑꯗꯨꯗ ꯃꯃꯥ ꯃꯄꯥ ꯑꯃꯠꯇ ꯂꯩꯇꯕ, ꯃꯇꯣꯝꯇ ꯎꯃꯪ ꯋꯥꯃꯪꯗ ꯆꯠ ꯆꯠꯇꯨꯅ ꯁꯥ ꯉꯥ ꯐꯥꯗꯨꯅ ꯆꯥꯔꯒ ꯍꯤꯡꯕ ꯄꯥꯈꯪ ꯃꯆꯥ ꯑꯃꯁꯨ ꯂꯩꯔꯝꯃꯤ꯫ ꯁꯤꯕ ꯀꯤꯗꯕ ꯅꯨꯄꯥ ꯃꯆꯥꯅꯤ꯫ ꯅꯨꯄꯥ ꯃꯆꯥ ꯑꯗꯨꯅ ꯆꯦꯟꯕꯗ ꯁꯥ ꯀꯩꯅ ꯇꯥꯟꯅꯕ ꯉꯝꯗꯦ꯫ ꯎꯔꯛ ꯋꯥꯔꯛꯇ ꯆꯣꯡꯕꯗ ꯈꯩꯔꯣꯏ ꯌꯣꯡꯅ ꯇꯥꯟꯅꯕ ꯐꯪꯗ꯭ꯔꯦ꯫ ꯅꯨꯄꯥ ꯃꯆꯥꯗꯨ ꯎꯃꯪꯗꯒꯤ ꯁꯥ ꯈꯔ ꯐꯥꯔꯛꯂꯒ ꯃꯥꯒꯤ ꯈꯥꯡꯄꯣꯛꯁꯪ ꯑꯗꯨꯒꯤ ꯃꯄꯥꯟꯗ ꯁꯥꯁꯤꯡ ꯑꯗꯨ ꯃꯩ ꯍꯧꯔꯒ ꯌꯥꯏꯔꯤ꯫ ꯑꯗꯨꯒ ꯃꯇꯣꯝꯇ, "ꯑꯩꯁꯦ ꯃꯤꯗꯤ ꯃꯤꯅꯤꯀꯣ, ꯁꯥ ꯀꯩꯁꯤꯡꯅ ꯑꯩꯁꯦ ꯇꯥꯏꯕꯪ ꯃꯤ ꯑꯣꯏꯅ ꯎꯔꯝꯃꯔꯣꯏ꯫ ꯃꯣꯏꯗꯒꯤ ꯍꯦꯟꯅ ꯁꯥꯊꯤꯕ ꯁꯥ ꯃꯈꯜ ꯑꯃ ꯑꯣꯏꯅ ꯎꯔꯝꯗꯣꯏꯅꯤ꯫ ꯅꯨꯄꯥ ꯃꯆꯥ ꯑꯗꯨꯅ ꯁꯥꯗꯨ ꯂꯧꯔꯤꯉꯩ ꯑꯇꯣꯞꯄ ꯈꯨꯜꯗꯒꯤ ꯁꯥ ꯇꯥꯟꯕ ꯃꯤꯑꯣꯏ ꯈꯔ ꯑꯃꯁꯨ ꯎꯃꯪꯗꯨꯗ ꯂꯥꯛꯂꯝꯃꯤ꯫ ꯅꯍꯥꯟ ꯅꯣꯡꯃꯁꯨ ꯂꯥꯛꯂꯝꯕꯗꯥꯏꯅꯦ ꯃꯣꯏꯁꯤꯡꯁꯦ꯫ ꯑꯗꯨ ꯁꯥ ꯐꯥꯕ ꯍꯩꯇ꯭ꯔ ꯃꯥꯜꯂꯦ꯫ ꯑꯗꯨꯝ ꯍꯟꯈ꯭ꯔꯕꯅꯤ꯫ ꯅꯨꯄꯥ ꯃꯆꯥ ꯑꯗꯨꯅ ꯁꯥꯗꯨ ꯌꯥꯏꯅ ꯌꯥꯏꯅ ꯁꯥꯗꯥꯟꯕꯁꯤꯡꯗꯨ ꯊꯣꯛꯂꯛꯄ꯭ꯔꯥ ꯌꯦꯡꯉꯤ꯫ ꯁꯥꯗꯥꯟꯕꯁꯤꯡ ꯑꯗꯨ ꯁꯥ ꯑꯃꯗ ꯐꯥꯕ ꯉꯝꯗꯗꯅ ꯊꯣꯛꯂꯛꯏ, ꯑꯗꯨꯒ ꯅꯨꯄꯥ ꯃꯆꯥꯗꯨꯒꯤ ꯃꯅꯥꯛꯇ ꯆꯪꯂꯛꯏ꯫ ꯅꯨꯄꯥ ꯃꯆꯥꯗꯨꯅ ꯃꯩ ꯍꯧꯔꯤꯕꯗꯨꯗ ꯀꯣꯏꯅ ꯐꯝꯂꯒ ꯃꯀꯣꯏ ꯆꯣꯝꯕ ꯁꯥꯗꯥꯟꯕ ꯅꯨꯄꯥ ꯑꯃꯅ, "ꯁꯥ ꯐꯥꯕ ꯉꯝꯗꯦꯕꯣ꯫ ꯃꯩ ꯍꯧꯕ ꯎꯕꯁꯤꯗ ꯃꯩ ꯉꯥꯏꯍꯥꯛꯇ ꯌꯥꯏꯒꯦꯅ ꯆꯪꯂꯛꯄꯅꯤ꯫" ꯁꯥꯗꯥꯟꯕ ꯅꯨꯄꯥꯗꯨꯅ ꯅꯨꯄꯥ ꯃꯆꯥꯗꯨꯗ ꯌꯦꯡꯂꯒ ꯍꯥꯏꯐꯦꯠꯀꯁꯨ ꯅꯣꯛꯁꯤꯜꯂꯤ꯫ ꯅꯨꯄꯥ ꯃꯆꯥꯗꯨꯁꯨ ꯋꯥ ꯑꯃꯇ ꯉꯥꯡꯗꯦ, ꯁꯥ ꯑꯗꯨ ꯌꯥꯏꯔꯒ ꯇꯨꯃꯤꯟꯅ ꯑꯗꯨꯝ ꯐꯝꯂꯤ꯫ ꯁꯥꯗꯥꯟꯕ ꯅꯨꯄꯥꯗꯨꯅ ꯃꯥꯒ ꯂꯥꯛꯃꯤꯟꯅꯕ ꯅꯨꯄꯥ ꯑꯃꯗ, "ꯑꯗꯨ ꯏꯇꯥꯎ, ꯅꯪꯕꯨ ꯅꯤꯡꯊꯧꯅ ꯅꯍꯥꯟ ꯑꯩꯈꯣꯏ ꯈꯨꯜꯗ ꯂꯧꯔꯝꯂꯤꯕꯗꯣ ꯑꯗꯨꯕꯨ ꯑꯋꯣꯏꯕ ꯑꯣꯏꯔꯖꯥꯠꯂꯣ?" ꯁꯥꯗꯥꯟꯕ ꯑꯃꯅ, "ꯅꯤꯡꯊꯧꯅ ꯐꯥꯒꯤꯒ ꯑꯃꯨꯛ ꯇꯧꯈꯤꯗ꯭ꯔꯣ ꯏꯇꯥꯎ? ꯂꯩꯕꯥꯛ ꯁꯤꯟꯕ ꯊꯨꯡꯅ ꯂꯧꯔꯝꯂꯤꯕꯗꯨꯕꯣ?" ꯃꯀꯣꯏ ꯆꯣꯝꯕ ꯁꯥꯗꯥꯟꯕ ꯅꯨꯄꯥꯗꯨꯅ ꯊꯥꯔꯤꯕ ꯃꯩ ꯑꯗꯨꯒꯤ ꯁꯤꯡꯗꯨ ꯍꯥꯏꯐꯦꯠꯀ ꯁꯦꯝꯃꯤ, ꯑꯗꯨꯒ, "ꯃꯥꯒꯤ ꯃꯆꯥꯅꯨꯄꯤꯗꯣ ꯈꯨꯐꯖ ꯑꯃꯗꯤ ꯇꯧꯕꯅꯤ꯫ ꯑꯩꯅꯒꯀꯣ ꯁꯤꯕ ꯀꯤꯗꯕ ꯃꯤ ꯑꯣꯏꯔꯝꯃꯗꯤ ꯔꯥꯖꯀꯨꯃꯥꯔꯤꯒꯤ ꯂꯥꯟꯃꯤ ꯑꯣꯏꯔꯗꯕꯅꯤ꯫" ꯅꯨꯄꯥ ꯃꯆꯥꯗꯨ ꯃꯥꯅ ꯌꯥꯏꯔꯤꯕ ꯁꯥꯗꯨ ꯁꯦꯠꯂꯒ ꯁꯥꯗꯥꯟꯕ ꯅꯨꯄꯥꯁꯤꯡꯗꯨꯗ ꯌꯦꯜꯂꯤ, ꯑꯗꯨꯒ ꯃꯥꯁꯨ ꯇꯨꯃꯤꯟꯅ ꯐꯝꯂꯒ ꯁꯥꯗꯨ ꯆꯥꯔꯤ꯫ ꯃꯀꯣꯏ ꯆꯣꯝꯕ ꯁꯥꯗꯥꯟꯕ ꯅꯨꯄꯥ ꯑꯗꯨꯅ ꯁꯥꯗꯨ ꯁꯥꯏꯔꯒ ꯑꯃꯨꯛ, "ꯏꯅꯥꯎ, ꯅꯪꯒꯤ ꯃꯤꯡꯅ ꯀꯔꯤ ꯀꯧꯕ?" "ꯌꯥꯡꯂꯣꯏꯍꯦꯟꯕ꯫" ꯌꯥꯡꯂꯣꯏꯍꯦꯟꯕꯅ ꯁꯥꯗꯥꯟꯕꯁꯤꯡ ꯑꯗꯨꯗ ꯆꯦꯞꯅ ꯍꯥꯏꯐꯦꯠꯀ ꯌꯦꯡꯂꯒ ꯁꯥꯗꯨ ꯁꯥꯏꯔꯤ꯫ "ꯑꯣ, ꯑꯩꯈꯣꯏꯅ ꯎꯃꯪꯗ ꯁꯥ ꯇꯥꯟꯕ ꯃꯔꯛ ꯃꯔꯛꯇ ꯂꯥꯛꯄꯗ ꯅꯪ ꯃꯥꯟꯕ ꯑꯃ ꯎꯃꯪ ꯃꯅꯨꯡꯗ ꯍꯦꯛ ꯍꯦꯛ ꯎꯏ꯫ ꯀꯩꯅ ꯈꯔ ꯇꯥꯟꯅꯈꯤ, ꯌꯣꯡꯅ ꯈꯔ ꯇꯥꯟꯅꯈꯤ, ꯇꯧꯕ ꯑꯗꯨꯝ ꯎꯍꯧꯏ꯫" "ꯑꯩ ꯑꯣꯏꯔꯝꯅꯤ, ꯑꯩꯅꯤ꯫" "ꯑꯣ, ꯏꯇꯣꯝꯇ ꯂꯩꯕ꯭ꯔꯣ ꯁꯤꯗ?" "ꯂꯩ꯫" "ꯈꯨꯜꯁꯤꯗ ꯂꯥꯛꯄꯗ ꯑꯩꯈꯣꯏꯅ ꯅꯪꯒꯤꯗ ꯃꯔꯛ ꯃꯔꯛꯇ ꯆꯪꯂꯛꯀꯦꯀꯣ, ꯌꯥꯏꯀꯣ?" ꯆꯪꯉꯣ, ꯆꯪꯉꯣ꯫ ꯐꯔꯦ, ꯑꯩꯈꯣꯏ ꯆꯠꯂꯦꯀꯣ꯫" ꯁꯥꯗꯥꯟꯕꯁꯤꯡꯗꯨ ꯋꯥꯔꯤ ꯁꯥ ꯁꯥꯗꯅ ꯃꯌꯨꯝꯗ ꯍꯟꯅꯈ꯭ꯔꯦ꯫ ꯌꯥꯡꯂꯣꯏ ꯍꯦꯟꯕꯁꯨ ꯃꯩꯗꯨ ꯊꯥꯔꯒ ꯃꯇꯣꯝꯇ ꯐꯝꯂꯒ ꯂꯩꯍꯧꯏ꯫ ꯆꯤꯟꯕꯥꯜꯗꯅ ꯋꯥꯍꯩ ꯈꯔ ꯁꯣꯟꯗꯨꯅ, "ꯇꯥꯏꯕꯪ ꯃꯤ ꯎꯔꯒ ꯋꯥꯈꯜꯁꯦ ꯈꯔ ꯅꯨꯡꯉꯥꯏ꯫ ꯏꯇꯣꯝꯇ ꯀꯨꯏꯔꯦꯀꯣ ꯃꯐꯝꯁꯤꯗ ꯂꯩꯔꯛꯂꯤꯁꯦ꯫ ꯀꯔꯤꯒꯤꯅꯣ ꯑꯩꯅ ꯏꯇꯣꯝꯇ ꯍꯦꯛ ꯍꯦꯛ ꯂꯩꯅꯤꯡꯕ ꯐꯥꯎꯔꯛꯂꯤꯕꯁꯦ? ꯁꯥꯒꯤ ꯋꯥꯈꯜ ꯆꯦꯜꯂꯕ ꯖꯥꯠꯂ ꯑꯩꯁꯦ? ꯃꯤ ꯀꯨꯡꯅ ꯇꯥꯕ ꯃꯐꯝꯗꯨꯗ ꯃꯤꯑꯣꯏꯕꯁꯤꯡꯒꯤ ꯈꯣꯟꯖꯦꯜ ꯃꯌꯥꯝ ꯇꯥꯔꯒ ꯀꯣꯛꯁꯦ ꯄꯨꯕ ꯉꯝꯗ꯭ꯔꯤꯕ ꯀꯔꯤꯒꯤꯅꯣ? ꯑꯩ ꯍꯥꯟꯅꯒꯤ ꯃꯐꯝꯗꯨꯗ ꯍꯜꯂꯁꯤꯔꯥ? ꯍꯧꯈ꯭ꯔꯕ ꯊꯧꯗꯣꯛꯁꯤꯡ ꯅꯤꯡꯁꯤꯡꯂꯒ ꯏꯇꯣꯝꯇ ꯀꯞꯀꯗꯣꯏꯔꯥ? ꯏꯇꯣꯝꯇ ꯋꯥꯒꯗꯣꯏꯔꯥ? ꯌꯦꯡꯉꯁꯤꯀꯣ, ꯍꯦ ꯌꯥꯡꯂꯣꯏ ꯍꯦꯟꯕ꯫" ꯌꯥꯡꯂꯣꯏ ꯍꯦꯟꯕꯗꯨ ꯉꯁꯤꯗꯤ ꯃꯥꯒꯤ ꯄꯣꯛꯐꯝ ꯂꯩꯐꯝ ꯈꯨꯜꯗꯨꯗ ꯑꯃꯨꯛ ꯂꯥꯛꯂꯝꯃꯤ꯫ ꯃꯥꯅ ꯁꯨꯝ ꯂꯥꯛꯄꯗ ꯈꯨꯜ ꯈꯨꯜꯁꯤꯡꯗ ꯄꯥꯈꯪ ꯃꯆꯥꯁꯤꯡ, ꯅꯍꯥꯁꯤꯡ ꯃꯥꯒꯤ ꯃꯥꯒꯤ ꯌꯨꯝꯒꯤ ꯁꯨꯃꯥꯡꯁꯤꯡꯗ ꯊꯥꯡ ꯊꯤꯟꯕ ꯁꯥꯟꯅꯕꯋꯣ, ꯀꯣꯟꯊꯣꯡꯕꯨ ꯆꯣꯡꯕꯋꯣ, ꯎꯗ ꯀꯥꯔꯒ ꯆꯣꯡꯊꯕ ꯁꯥꯟꯅꯕꯋꯣ ꯇꯧꯔꯤꯕꯁꯤꯡꯗꯨ ꯎꯕꯗ ꯌꯥꯡꯂꯣꯏ ꯍꯦꯟꯕꯗꯤ ꯉꯛꯄꯗ ꯂꯣꯏꯔꯦ꯫ ꯄꯥꯈꯪ ꯃꯆꯥ ꯈꯔꯁꯨ ꯃꯨꯛꯅꯥꯒ ꯇꯧꯅꯍꯧꯔꯤ ꯈꯨꯜꯒꯤ ꯂꯝꯄꯥꯛ ꯂꯝꯄꯥꯛꯁꯤꯡꯗ꯫ ꯌꯥꯡꯂꯣꯏ ꯍꯦꯟꯕꯁꯨ ꯃꯥꯒꯤ ꯍꯥꯟꯅꯒꯤ ꯂꯩꯐꯝ ꯈꯨꯜ ꯑꯗꯨ ꯌꯧꯔꯛꯂꯦ꯫ ꯈꯨꯜ ꯑꯗꯨꯗꯁꯨ ꯃꯑꯣꯡ ꯑꯃꯅꯤ ꯇꯧꯔꯝꯂꯤꯕꯁꯤ꯫ ꯌꯥꯡꯂꯣꯏ ꯍꯦꯟꯕꯅ ꯇꯧꯅꯔꯤꯕꯁꯤꯡꯗꯨ ꯂꯦꯞꯂꯒ ꯍꯥꯏꯐꯦꯠ ꯌꯦꯡꯂꯤꯉꯩ ꯍꯅꯨꯕ ꯑꯃ ꯌꯥꯡꯂꯣꯏ ꯍꯦꯟꯕꯒꯤ ꯃꯅꯥꯛꯇ ꯆꯪꯂꯛꯏ꯫ ꯑꯗꯨꯒ ꯌꯥꯡꯂꯣꯏ ꯍꯦꯟꯕꯗ ꯃꯨꯟꯅ ꯌꯦꯡꯂꯒ, "ꯅꯪꯕꯨ ꯌꯥꯡꯂꯣꯏ ꯍꯦꯟꯕ ꯅꯠꯇ꯭ꯔꯅꯦ?" "ꯍꯣꯏ ꯏꯄꯨ, ꯃꯥꯅꯦ꯫ ꯏꯄꯨ, ꯁꯤꯗ ꯇꯧꯅꯔꯤꯕꯁꯤꯡꯁꯤꯕꯨ ꯅꯤꯡꯊꯧꯒꯤ ꯂꯥꯟꯃꯤꯒ ꯈꯟꯒꯗꯧꯕ ꯂꯩꯕ꯭ꯔꯣ?" "ꯂꯥꯟꯃꯤ ꯑꯃ ꯈꯟꯒꯗꯧꯔꯤꯅꯤ, ꯑꯗꯨꯒꯤꯅꯤ꯫ ꯈꯨꯟꯄꯥꯛ ꯑꯃꯒꯤ ꯅꯨꯄꯥꯁꯤꯡ ꯊꯣꯛꯂꯛꯂꯒ ꯌꯦꯡꯕꯗ ꯋꯥꯔꯕ ꯀꯌꯥ ꯑꯃ ꯇꯧꯅꯔꯤꯕꯁꯤꯅꯤ꯫ ꯑꯣꯏꯁꯨ ꯑꯣꯏꯔꯣꯏꯗꯕꯗ ꯅꯍꯥꯟ ꯃꯈꯩꯅ ꯂꯩꯄꯨꯡꯗ ꯐꯝꯐꯝ ꯂꯩꯔꯒ ꯏꯔꯣꯏ ꯃꯥꯟꯕꯁꯤꯡꯁꯦ꯫ ꯑꯗꯨ ꯅꯪꯕꯨ ꯁꯤꯗ ꯑꯃꯨꯛ ꯂꯩꯔꯒꯦꯅ ꯂꯥꯛꯂꯕ꯭ꯔꯥ ꯍꯥ?" "ꯏꯄꯨ, ꯑꯗꯨꯃꯥꯏꯅ ꯈꯜꯂꯒ ꯂꯥꯛꯄꯅꯤ꯫ ꯑꯗꯣ ꯇꯜꯂꯗꯤ ꯑꯃꯨꯛ ꯆꯠꯈꯤꯗꯣꯏꯅꯤ꯫" "ꯑꯗꯨꯝ ꯂꯩꯔꯣꯗꯅ, ꯆꯠꯈ꯭ꯔꯅꯨ꯫" "ꯏꯄꯨ, ꯁꯤꯗ ꯂꯥꯛꯄꯁꯦ ꯑꯩ ꯋꯥꯈꯜ ꯋꯥꯏ꯫ ꯏꯃꯥ, ꯏꯄꯥ, ꯏꯆꯦ, ꯏꯌꯥꯝꯕꯁꯤꯡ ꯌꯥꯝ ꯅꯤꯡꯁꯤꯡꯉꯤ꯫" "ꯊꯑꯣꯏꯅ ꯊꯣꯛꯍꯟꯒꯦꯅ ꯅꯪꯅ ꯊꯣꯛꯍꯟꯈꯤꯕ ꯊꯧꯗꯣꯛꯁꯨ ꯅꯠꯇꯦ꯫ ꯍꯧꯖꯤꯛꯇꯤ ꯀꯔꯤꯁꯨ ꯈꯜꯂꯨꯔꯅꯨ꯫ ꯂꯩꯀꯥꯏ ꯈꯨꯜ ꯂꯩꯕꯥꯛ ꯃꯤꯌꯥꯝꯅ ꯅꯪ ꯂꯥꯟꯗꯦ ꯈꯪꯕꯅꯤ꯫ ꯑꯗꯣ ꯉꯁꯤꯗꯤ ꯑꯩꯈꯣꯏꯗ ꯂꯩꯔꯣ꯫ ꯑꯩ ꯉꯥ ꯊꯣꯡꯕꯤꯒꯦ ꯅꯪꯒꯤ꯫" "ꯏꯄꯨ꯫" ꯌꯥꯡꯂꯣꯏ ꯍꯦꯟꯕ, ꯋꯥ ꯌꯥꯝꯅ ꯉꯥꯡꯕ, ꯐꯥꯒꯤ ꯖꯨꯒꯥꯏ ꯌꯥꯝꯅ ꯇꯧꯒꯟꯕ ꯅꯨꯄꯥ ꯃꯆꯥ ꯑꯃꯅꯤ꯫ ꯑꯗꯨꯕꯨ ꯇꯝꯊꯤꯕ ꯊꯧꯗꯣꯛ ꯑꯃꯅ ꯃꯥꯕꯨ ꯋꯥ ꯉꯥꯡꯗꯕ ꯃꯤ ꯑꯃ ꯑꯣꯏꯍꯟꯕꯤꯈ꯭ꯔꯦ꯫ ꯌꯥꯡꯂꯣꯏ ꯍꯦꯟꯕ ꯅꯨꯃꯤꯗꯥꯡꯗꯨ ꯍꯅꯨꯕꯗꯨꯒꯤ ꯃꯌꯨꯝꯗ ꯂꯩꯔꯝꯃꯤ꯫ ꯍꯅꯨꯕꯗꯨꯒꯤ ꯃꯁꯨ ꯅꯨꯄꯤ ꯑꯃꯁꯨ ꯂꯩꯔꯝꯃꯤ꯫ ꯌꯥꯡꯂꯣꯏ ꯍꯦꯟꯕꯅ ꯏꯆꯦ ꯏꯆꯦ ꯍꯥꯏꯅ ꯀꯧꯖꯕ ꯃꯃꯤꯡꯅ ꯂꯩꯁꯤꯂꯦꯝ ꯀꯧꯏ꯫ ꯅꯨꯃꯤꯗꯥꯡ ꯌꯥꯡꯂꯣꯏ ꯍꯦꯟꯕꯒ ꯍꯅꯨꯕꯗꯨꯒ ꯃꯆꯦꯒ ꯆꯥꯛ ꯆꯥꯃꯤꯟꯅꯔꯤ꯫ ꯍꯅꯨꯕꯗꯨꯅ ꯌꯥꯡꯂꯣꯏ ꯍꯦꯟꯕꯗ, "ꯌꯥꯡꯂꯣꯏ, ꯆꯥꯛꯇꯨ ꯌꯥꯝꯅ ꯆꯥꯎꯀꯣ꯫ ꯆꯥꯛ ꯌꯥꯝꯅ ꯆꯥꯗꯕ ꯃꯤꯁꯦ ꯃꯁꯥ ꯌꯥꯝꯅ ꯁꯣꯟꯕꯅꯤ꯫ ꯇꯨ, ꯅꯆꯦꯁꯦ ꯄꯥꯇ꯭ꯔꯤꯛ ꯄꯥꯔꯤꯁꯤ ꯌꯦꯡꯉꯨ꯫ ꯁꯤꯡꯖꯨ ꯈꯔ, ꯀꯨꯞꯁꯨ ꯈꯔ ꯆꯥ ꯇꯧꯗꯅ ꯑꯗꯨꯝ ꯂꯩꯕꯒꯤꯅꯤ꯫ ꯏꯕꯦꯝꯃ, ꯑꯁꯪ ꯑꯃꯥꯟ ꯌꯥꯝ ꯆꯥꯔꯗꯤ ꯈꯣꯏꯍꯤ ꯈꯔ ꯈꯔꯁꯨ ꯊꯛꯀꯗꯕꯅꯤ, ꯂꯣꯛ ꯇꯧꯗꯅꯕ꯫ ꯁꯤꯡꯖꯨꯒꯨꯝꯕ ꯏꯁꯤꯡ ꯃꯅꯨꯡꯗ ꯂꯩꯕ ꯍꯧꯕ ꯃꯅꯥ ꯃꯁꯤꯡ ꯆꯥꯕꯁꯦ ꯍꯦꯛ ꯂꯣꯏꯕꯒ ꯈꯣꯏꯍꯤ ꯈꯔ ꯊꯛꯀꯗꯕꯅꯤ꯫ ꯌꯥꯝꯅ ꯊꯛꯄꯗꯤ ꯌꯥꯗꯦ꯫" ꯃꯁꯨ ꯅꯨꯄꯤ ꯂꯩꯁꯤꯂꯦꯝꯅ ꯃꯄꯨꯗ, "ꯄꯨꯄꯨ, ꯅꯪꯒꯤ ꯆꯥꯛ ꯆꯥꯕ ꯈꯨꯗꯤꯡꯒꯤ ꯑꯗꯨ ꯑꯗꯨꯝ ꯍꯥꯏ ꯂꯩꯕꯗꯣ ꯇꯥꯅꯤꯡꯗ꯭ꯔꯦ꯫" "ꯏꯌꯥ, ꯃꯁꯤꯁꯤ ꯌꯦꯡꯉꯨꯅꯦ꯫ ꯄꯥꯟ, ꯃꯥꯏꯔꯦꯟ, ꯍꯪꯒꯥꯝ, ꯊꯝꯕꯧ, ꯊꯥꯡꯖꯤꯡ ꯆꯥꯔꯨꯔꯕꯗꯤ ꯈꯣꯏꯍꯤ ꯈꯔ ꯈꯖꯤꯛ ꯊꯛꯀꯗꯕꯅꯤꯅꯦ, ꯏꯕꯦꯝꯃ ꯅꯪꯕꯣ꯫ ꯂꯥꯏꯋꯥꯅꯤꯅꯦ ꯑꯩꯅ ꯍꯥꯏꯔꯤꯕꯁꯦ꯫ ꯂꯣꯛ ꯊꯨꯡꯗꯅꯕꯅꯤ ꯍꯥꯏꯔꯤꯕꯁꯤꯡꯁꯦ꯫ ꯑꯗꯣ ꯅꯨꯡꯇꯤ ꯅꯨꯃꯤꯠ ꯈꯨꯗꯤꯡꯒꯤ ꯑꯗꯨꯝ ꯍꯥꯏ ꯂꯩꯔꯗꯤ ꯀꯅꯥꯅ ꯇꯥꯅꯤꯡꯗꯣꯏꯅꯣ?" ꯌꯥꯡꯂꯣꯏ ꯍꯦꯟꯕꯗꯤ ꯅꯣꯛꯅꯤꯡꯕꯅ ꯂꯣꯏꯔꯕ ꯃꯥꯜꯂꯤ꯫ "ꯏꯆꯦ꯫" "ꯍꯥꯎ, ꯆꯥꯛ ꯏꯟꯁꯥꯡ ꯌꯥꯝ ꯂꯩꯀꯣ ꯍꯦꯟꯕ꯫ ꯉꯥꯗꯣ ꯍꯥꯎꯕ꯭ꯔꯥ ꯑꯩꯅ ꯊꯣꯡꯕꯗꯨꯕꯣ?" "ꯌꯥꯝ ꯍꯥꯎꯏ꯫ ꯑꯗꯣ ꯈꯣꯏꯍꯤ ꯂꯩꯔꯤꯕꯣ?" ꯍꯅꯨꯕꯗꯨꯅ, "ꯇꯨ, ꯇꯨ, ꯇꯨ, ꯅꯅꯥꯎ ꯅꯨꯄꯥꯁꯤꯅ ꯈꯣꯏꯍꯤ ꯍꯪꯂꯤꯕꯁꯤꯅꯤ꯫" ꯂꯩꯁꯤꯂꯦꯝꯅ, "ꯂꯩꯌꯦ, ꯆꯥꯛꯀ ꯇꯣꯠꯀꯦ ꯍꯥꯏꯔꯣ?" "ꯅꯠꯇꯦ, ꯆꯥꯛ ꯆꯥꯕ ꯂꯣꯏꯔꯒ ꯊꯛꯀꯦ ꯇꯧꯕꯅꯤ, ꯉꯥ ꯆꯥꯔꯨꯕꯒꯤ꯫" ꯃꯄꯨꯅ, "ꯉꯥ ꯆꯥꯔꯒꯕꯨꯗꯤ ꯈꯣꯏꯍꯤꯗꯣ ꯊꯛꯇ꯭ꯔꯁꯨ ꯌꯥꯏꯗ꯫ ꯄꯨꯄꯨꯅ ꯉꯁꯥꯏ ꯏꯁꯤꯡꯗ ꯂꯩꯕ ꯄꯣꯠ ꯆꯥꯔꯗꯤ ꯂꯣꯛ ꯇꯧꯅꯤ, ꯈꯣꯏꯍꯤ ꯊꯛꯎ ꯍꯥꯏꯗꯨꯗꯤ꯫" ꯂꯩꯁꯤꯂꯦꯝꯗꯨ ꯃꯄꯨꯗ ꯌꯦꯡꯂꯒ ꯍꯥꯏꯖꯤꯟꯅ ꯅꯣꯛꯁꯤꯜꯂꯤ꯫ "ꯏꯕꯣ, ꯅꯪꯒꯤ ꯀꯥꯔꯟ ꯉꯥꯡꯕꯤꯗꯣ ꯍꯜꯂꯝꯗ꯭ꯔꯤꯗꯅ ꯍꯥ?" ꯃꯣꯏ ꯑꯍꯨꯝꯗꯨ ꯅꯣꯛꯇꯨꯅ ꯆꯥꯛ ꯆꯥꯃꯤꯟꯅꯔꯤ꯫ ꯑꯌꯨꯛ ꯑꯉꯟꯕꯗ ꯃꯄꯥꯟꯗ ꯊꯥꯡ ꯌꯥꯟꯅꯕꯒꯤ ꯃꯈꯣꯜ ꯈꯔ ꯌꯥꯡꯂꯣꯏꯍꯦꯟꯕꯅ ꯇꯥꯔꯝꯃꯤ꯫ ꯌꯥꯡꯂꯣꯏꯍꯦꯟꯕ ꯍꯧꯒꯠꯂꯒ ꯃꯄꯥꯟꯗ ꯊꯣꯛꯏ꯫ ꯂꯩꯁꯤꯂꯦꯝꯒꯤ ꯃꯄꯨꯗꯨ ꯊꯥꯡ ꯃꯆꯥ ꯑꯃ ꯄꯥꯏꯔꯒ ꯁꯨꯃꯥꯡꯗ ꯂꯩꯀꯥꯏꯒꯤ ꯅꯨꯄꯥ ꯅꯍꯥ ꯈꯔꯒ ꯆꯣꯡꯃꯤꯟꯅꯔꯒ ꯂꯩꯔꯝꯃꯤ꯫ ꯍꯩ! ꯌꯥ! ꯏꯌꯥ! ꯍꯤ! ꯍꯨ! ꯏꯍꯦ, ꯂꯩꯊꯣꯛꯎꯅꯦ ꯅꯪꯕꯣ꯫ ꯑꯩꯅ ꯊꯥꯡꯁꯤꯅ ꯌꯥꯟꯊꯔꯛꯂꯕꯗꯤ ꯆꯨꯡꯒꯣꯏ ꯑꯗꯨꯅ ꯉꯥꯛꯀꯗꯕꯅꯤ꯫ ꯑꯩ ꯊꯥꯡꯁꯦ ꯃꯈꯥꯗ ꯍꯥꯏꯔꯛꯀꯦ꯫ ꯆꯣꯡꯈꯠꯂꯨꯀꯣ꯫ ꯁꯦ, ꯁꯦ, ꯁꯦ꯫ ꯍꯩ! ꯍꯩ! ꯌꯥ! ꯂꯩꯁꯤꯂꯦꯝꯗꯨ ꯃꯥꯡꯒꯣꯟꯗ ꯐꯝꯃꯒ ꯃꯄꯨꯅ ꯇꯧꯔꯤꯕꯗꯨ ꯌꯦꯡꯂꯒ ꯅꯣꯛꯂꯤ꯫ ꯌꯥꯡꯂꯣꯏꯍꯦꯟꯕꯁꯨ ꯊꯥꯡ ꯌꯥꯟꯅꯕ ꯇꯝꯂꯤꯕꯗꯨ ꯌꯦꯡꯂꯤ꯫ ꯅꯪꯗꯤ ꯇꯧꯔꯤꯕꯁꯤ ꯎꯕꯗ ꯅꯣꯛꯅꯤꯡꯕꯅ ꯂꯣꯏꯔꯝꯃꯅꯤ꯫ ꯄꯨꯄꯨꯁꯦ ꯌꯥꯝ ꯍꯩꯔꯝꯃꯤꯁꯦ꯫ ꯃꯄꯨꯅ ꯅꯍꯥꯁꯤꯡꯗꯨꯗ ꯊꯥꯡꯗꯨ ꯇꯝꯅ ꯇꯝꯅ, "ꯌꯥꯡꯂꯣꯏ, ꯅꯄꯨꯁꯤꯕꯨ ꯌꯦꯡꯕ ꯏꯌꯥ ꯌꯥꯗ꯭ꯔꯕꯣ?" ꯌꯥꯝ ꯐꯖꯅ ꯇꯥꯛꯄꯤꯔꯦ ꯏꯄꯨꯅ꯫ ꯂꯩꯁꯤꯂꯦꯝꯅ ꯌꯥꯡꯂꯣꯏꯍꯦꯟꯕꯗ, "ꯄꯨꯄꯨꯒꯤ ꯊꯥꯡ ꯇꯥꯁꯤꯗꯤ ꯅꯪꯅ ꯇꯝꯕꯤꯔꯝꯂꯒ?" "ꯍꯩꯕꯨ ꯍꯩꯔꯗꯤ ꯇꯥꯛꯄꯤꯕ ꯀꯩꯁꯨ ꯀꯥꯏꯗꯦ ꯏꯕꯨꯡꯉꯣ꯫ ꯅꯍꯥꯅ ꯑꯍꯜ ꯇꯥꯛꯄ ꯌꯥꯗꯦ ꯍꯥꯏꯕ ꯂꯩꯇꯕꯅꯤꯀꯣ꯫" "ꯄꯥꯛꯊꯧꯅꯦ ꯅꯪꯕꯣ, ꯑꯩꯅ ꯊꯥꯡ ꯍꯥꯏꯔꯛꯂꯕꯗꯤ ꯄꯥꯛꯊꯒꯗꯕꯅꯤꯅꯦ꯫" ꯇꯥꯟꯖꯥꯗꯨꯗ ꯅꯤꯡꯊꯧꯒꯤ ꯁꯒꯣꯜ ꯂꯥꯟꯃꯤ ꯈꯔ ꯈꯨꯜ ꯈꯨꯜꯗ ꯄꯥꯎꯖꯦꯜ ꯂꯥꯛꯂꯝꯃꯤ꯫ ꯌꯥꯡꯂꯣꯏꯍꯦꯟꯕ ꯍꯣꯏꯒꯤ ꯂꯩꯀꯥꯏꯗꯁꯨ ꯁꯒꯣꯜ ꯂꯥꯟꯃꯤꯁꯤꯡꯗꯨ ꯌꯧꯁꯤꯜꯂꯛꯂꯝꯃꯤ꯫ ꯍꯅꯨꯕꯗꯨꯅ ꯃꯌꯥꯝꯗ, "ꯉꯥꯏꯈꯣ, ꯉꯥꯏꯈꯣ, ꯂꯥꯎꯔꯤꯕꯁꯤ ꯑꯃꯨꯛꯇ ꯍꯥꯟꯅ ꯇꯥꯈꯤꯁꯤ꯫" ꯂꯥꯟꯃꯤ ꯑꯃꯅ ꯍꯅꯨꯕꯗꯨꯒꯤ ꯊꯣꯡꯒꯥꯜ ꯃꯄꯥꯗ ꯁꯒꯣꯜꯗꯨ ꯈꯥꯝꯂꯒ ꯌꯥꯡꯂꯣꯏꯍꯦꯟꯕ ꯍꯣꯏꯔꯣꯝꯗ ꯑꯣꯟꯁꯤꯜꯂꯒ, "ꯈꯨꯜ ꯂꯩꯀꯥꯏ ꯑꯁꯤꯗ ꯂꯩꯕꯤꯔꯤꯕ ꯃꯤꯑꯣꯏꯁꯤꯡ, ꯅꯤꯡꯊꯧꯒꯤ ꯑꯔꯨꯕ ꯄꯥꯎꯖꯦꯜ ꯑꯃꯁꯨ ꯑꯃꯨꯛ ꯄꯨꯗꯨꯅ ꯂꯥꯛꯆꯔꯤ꯫ ꯃꯗꯨꯗꯤ ꯏꯅꯤꯡꯊꯧ ꯂꯨꯋꯥꯡꯇꯣꯟꯒꯤ ꯅꯨꯄꯤꯁꯤꯡ, ꯍꯥꯏꯕꯗꯤ ꯑꯇꯣꯞꯄ ꯂꯩꯕꯥꯛꯁꯤꯡꯒꯤ ꯅꯤꯡꯊꯧꯁꯤꯡꯅ ꯍꯨꯔꯥꯜꯂꯒ ꯄꯨꯕꯤꯈ꯭ꯔꯕ ꯑꯩꯈꯣꯏꯒꯤ ꯏꯅꯤꯡꯊꯧꯒꯤ ꯍꯥꯟꯅꯒꯤ ꯅꯨꯄꯤꯁꯤꯡ ꯑꯗꯨꯅ ꯂꯩꯕꯥꯛ ꯑꯁꯤꯗ ꯅꯤꯡꯊꯧ ꯀꯣꯅꯨꯡ ꯑꯁꯤꯗ ꯃꯁꯥ ꯃꯁꯥꯒꯤ ꯂꯟ-ꯊꯨꯝꯁꯤꯡ ꯄꯤꯌꯨ ꯍꯥꯏꯔꯛꯂꯦ꯫ ꯃꯈꯣꯏ ꯃꯈꯣꯏꯒꯤ ꯃꯄꯥꯝꯗꯒꯤ ꯍꯥꯞꯂꯛꯈꯤꯕ ꯑꯋꯨꯟꯄꯣꯠꯁꯤꯡ ꯑꯗꯨꯁꯨ ꯆꯤꯡꯕ ꯂꯥꯛꯂꯅꯤ ꯍꯥꯏꯔꯛꯏ꯫" ꯀꯔꯤꯒꯨꯝꯕ ꯅꯨꯄꯤꯁꯤꯡ ꯑꯗꯨꯒꯤ ꯐꯪꯐꯝ ꯊꯣꯛꯄ ꯂꯟ-ꯊꯨꯝꯁꯤꯡ ꯑꯃꯗꯤ ꯑꯋꯨꯟꯄꯣꯠꯁꯤꯡ ꯑꯗꯨ ꯄꯤꯗ꯭ꯔꯕꯗꯤ ꯅꯤꯡꯊꯧꯗ ꯈꯠꯅꯕ ꯇꯣꯏꯅ ꯇꯣꯏꯅ ꯍꯧꯔꯛꯀꯅꯤ ꯍꯥꯏꯅ ꯏꯅꯤꯡꯊꯧꯗ ꯀꯤꯍꯜꯂꯛꯂꯦ꯫ ꯃꯔꯝ ꯑꯁꯤꯅ ꯃꯈꯣꯏ ꯃꯈꯣꯏꯒꯤ ꯈꯣꯡꯃꯤ ꯂꯥꯟꯃꯤꯁꯤꯡꯒ ꯂꯣꯏꯅꯅ ꯂꯥꯟ ꯃꯆꯥ ꯑꯃ ꯇꯧꯅꯒꯗꯧꯔꯤ꯫ ꯃꯈꯣꯏ ꯃꯈꯣꯏꯒꯤ ꯂꯥꯟꯃꯤꯁꯤꯡ ꯅꯨꯃꯤꯠ 4-5ꯅꯤꯁꯤꯒꯤ ꯃꯅꯨꯡꯗ ꯁꯣꯏꯗꯅ ꯂꯩꯕꯥꯛ ꯑꯁꯤꯗ ꯌꯧꯔꯛꯂꯒꯅꯤ꯫ ꯀꯤꯕꯤꯒꯅꯨ ꯃꯌꯥꯝ꯫ ꯂꯝ ꯃꯨꯟꯅꯕꯒꯤ ꯅꯠꯇꯦ꯫ ꯅꯤꯡꯊꯧꯒꯤ ꯍꯧꯖꯤꯛ ꯂꯩꯔꯤꯕ ꯎꯄꯨ ꯀꯥꯡꯊꯣꯟ, ꯆꯐꯨ ꯎꯌꯥꯟ, ꯈꯥꯕꯩ ꯆꯩꯒꯞ, ꯄꯨꯈꯝ ꯇꯦꯡꯀꯣꯠ ꯈꯔ ꯃꯨꯟꯅꯕꯒꯤ ꯂꯥꯟ ꯃꯆꯥꯅꯤ꯫ ꯍꯅꯨꯕꯗꯨꯅ, "ꯀꯌꯥꯗ ꯔꯥꯁꯤ ꯌꯥꯎꯈꯤꯗ꯭ꯔꯕ ꯈꯨꯂꯥꯎꯅꯣꯅꯦ ꯃꯁꯦ? ꯊꯥꯡꯁꯤꯅ ꯂꯪꯅꯤꯁꯦ ꯄꯥꯜꯂꯒ ꯑꯩ ꯑꯃꯨꯛ ꯐꯨꯔꯝꯒꯗ꯭ꯔꯅ ꯀꯤꯕꯒꯤ ꯇꯨꯃꯤꯟ ꯂꯩꯔꯕꯅꯤ꯫" ꯂꯩꯁꯤꯂꯦꯝꯅ ꯃꯄꯨꯗ, "ꯄꯨꯄꯨ, ꯂꯪꯁꯤꯜꯂꯝꯂꯒ ꯃꯅꯤꯡꯂꯣꯝꯗ ꯀꯟꯅ ꯆꯦꯟꯈꯨꯋꯣ, ꯑꯗꯨꯒ ꯑꯃꯥꯡꯁꯪꯗ ꯂꯣꯠꯂꯣ꯫ ꯌꯣꯡꯆꯥꯛꯀꯤ ꯃꯇꯝꯅꯤ, ꯀꯅꯥꯝ ꯆꯪꯉꯛꯑꯣꯏ꯫ ꯁꯥꯊꯤꯈ꯭ꯔꯕ ꯂꯥꯟꯃꯤ ꯉꯥꯛꯇꯅꯤ꯫ ꯈꯣꯡ ꯍꯥꯝꯕꯗꯨ ꯂꯣꯏꯗ꯭ꯔꯤꯕ ꯍꯥꯏꯗꯅ ꯑꯗꯨꯝ ꯍꯪꯉꯒ ꯂꯩꯒꯗꯣꯏꯅꯤ꯫ ꯑꯗꯨꯒ ꯇꯧꯔꯨꯕ ꯌꯥꯕ ꯖꯥꯠ ꯅꯠꯇꯦ ꯏꯕꯦꯝꯃ꯫" ꯌꯥꯡꯂꯣꯏ ꯍꯦꯟꯕꯅ, "ꯄꯨꯄꯨ, ꯃꯣꯏꯅ ꯂꯥꯎꯔꯤꯁꯤꯒꯤꯔꯣ ꯉꯔꯥꯡ ꯂꯝꯄꯥꯛꯇ ꯂꯥꯟꯒꯤ ꯁꯥꯖꯦꯟ ꯇꯝꯃꯤꯁꯤꯡꯗꯣ?" "ꯅꯠꯇꯦ, ꯅꯠꯇꯦ꯫ ꯑꯗꯨꯅ ꯑꯃꯨꯛ ꯅꯤꯡꯊꯧꯒꯤ ꯃꯆꯥꯅꯨꯄꯤ ꯑꯃ ꯂꯩꯌꯦ꯫ ꯃꯆꯥꯅꯨꯄꯤꯕꯨ ꯁꯦꯟꯅꯕ ꯉꯝꯕ ꯂꯥꯟꯃꯤ ꯑꯃ ꯄꯥꯝꯃꯦꯅ ꯅꯍꯥꯟ ꯅꯣꯡꯃ ꯅꯤꯡꯊꯧ ꯃꯁꯥ ꯂꯥꯛꯂꯒ ꯈꯪꯍꯜꯂꯝꯕꯒꯤꯅꯤ꯫ ꯑꯗꯨꯒꯤꯅꯤ ꯍꯨꯏ ꯍꯧꯗꯣꯡ ꯌꯣꯡꯗꯧꯅ ꯂꯝꯄꯥꯛꯇꯨꯗꯅꯦ ꯐꯟ ꯐꯥ ꯐꯟ ꯐꯥ ꯆꯣꯡꯅꯔꯤꯕꯁꯤꯡꯗꯣ꯫" "ꯑꯣ, ꯅꯤꯡꯊꯧꯒꯤ ꯃꯆꯥꯅꯨꯄꯤꯁꯤꯡꯗꯤ ꯃꯌꯨꯝ ꯂꯣꯏꯅ ꯄꯥꯟꯈ꯭ꯔꯕꯗꯥꯏꯅꯦ?" "ꯅꯨꯄꯤ ꯑꯇꯣꯝꯕꯤꯗꯨꯒꯤ ꯃꯆꯥꯅꯨꯄꯤ ꯑꯃ ꯂꯩꯔꯤ꯫ ꯔꯥꯖꯀꯨꯃꯥꯔꯤꯗꯣ ꯐꯖꯈ꯭ꯔꯕ ꯖꯥꯠꯅꯤ ꯌꯥꯡꯂꯣꯏ꯫ ꯃꯈ꯭ꯋꯥꯡꯒꯗꯣ ꯆꯦꯡ ꯂꯦꯔꯒ, ꯃꯁꯝꯗꯨꯅ ꯅꯤꯡꯖꯣꯜ ꯌꯧꯅ ꯇꯥꯔꯛꯂꯦꯔꯒꯅꯦ, ꯋꯥꯡ ꯆꯥꯎꯔꯗꯅ꯫ ꯃꯁꯤꯗꯀꯣ, ꯏꯁꯨ ꯏꯃꯧꯒ ꯑꯣꯏꯕ ꯐꯪꯖꯔꯗꯤ ꯃꯊꯪ ꯃꯄꯣꯛꯇꯣ ꯄꯣꯛꯇ꯭ꯔꯕꯁꯨ ꯌꯥꯔꯅꯤꯅꯦ ꯑꯩꯒꯤꯗꯤ꯫" ꯂꯩꯁꯤꯂꯦꯝꯅ, "ꯄꯨꯄꯨꯁꯦ ꯑꯩꯉꯣꯟꯗꯗꯤ ꯅꯣꯡꯃꯇ ꯊꯥꯒꯠꯄꯤꯗꯦ꯫" "ꯅꯪꯗꯤ ꯌꯥꯈꯤꯔꯣꯏꯕꯣ꯫ ꯀꯨꯞꯁꯨꯒ ꯑꯋꯥꯊꯕꯤꯒꯤ ꯁꯤꯡꯖꯨ ꯑꯗꯨꯅꯗꯤ꯫" ꯅꯨꯃꯤꯗꯥꯡ ꯋꯥꯏꯔꯝꯅꯤ꯫ ꯌꯥꯡꯂꯣꯏ ꯍꯦꯟꯕ ꯍꯣꯏꯒꯤ ꯈꯨꯜꯒꯤ ꯂꯝꯄꯥꯛꯇ ꯅꯨꯄꯤ ꯑꯃꯅ ꯀꯔꯤ ꯀꯔꯤꯅꯣ ꯈꯔ ꯂꯥꯎꯕꯗꯨ ꯌꯥꯡꯂꯣꯏ ꯍꯦꯟꯕꯅ ꯑꯃꯨꯛ ꯇꯥꯔꯝꯃꯤ꯫ "ꯄꯨꯄꯨ, ꯀꯔꯤꯅꯣ ꯑꯁꯤꯗ ꯑꯃꯨꯛ ꯂꯥꯎꯔꯤꯕꯁꯤꯅ? ꯈꯨꯜꯒꯤ ꯁꯤꯡ ꯌꯥꯟꯕꯒꯤ ꯑꯣꯏꯔꯤ ꯖꯥꯠꯂꯥ? ꯊꯣꯛꯂꯒ ꯌꯦꯡꯉꯨꯁꯤꯔ ꯍꯦꯟꯕ?" "ꯍꯣꯏ, ꯇꯥꯔꯨꯁꯤ ꯄꯨꯄꯨ꯫ ꯏꯆꯦ, ꯍꯣꯏ ꯏꯆꯦ꯫" "ꯇꯥꯏꯌꯦ ꯏꯕꯨꯡꯉꯣ꯫" "ꯑꯁꯤꯗ ꯆꯠꯂꯨꯁꯤ ꯂꯥꯎ꯫" "ꯏꯕꯨꯡꯉꯣ, ꯑꯩ ꯆꯥꯛ ꯊꯣꯡꯂꯤꯁꯦ꯫" "ꯑꯣ, ꯑꯗꯨꯗꯤ ꯂꯩꯍꯧꯔꯣ꯫ ꯄꯨꯄꯨꯒ ꯑꯁ꯭ꯋꯥꯏ ꯐꯥꯎꯗ ꯊꯣꯛꯂꯨꯈꯤꯒꯦ꯫" ꯂꯩꯁꯤꯂꯦꯝꯗꯨ ꯌꯥꯡꯂꯣꯏ ꯍꯦꯟꯕꯒ ꯃꯄꯨꯒꯒꯤ ꯃꯇꯨꯡꯗ ꯇꯥꯟꯅꯔꯛꯏ꯫ ꯂꯩꯀꯥꯏꯒꯤ ꯂꯝꯄꯥꯛ ꯑꯗꯨꯗ ꯃꯃꯥꯏꯗ ꯐꯤ ꯑꯄꯥꯕ ꯈꯨꯝꯕ ꯅꯨꯄꯤ ꯑꯃꯅ ꯂꯥꯎꯔꯤ꯫ ꯅꯨꯄꯤ ꯑꯗꯨ ꯅꯤꯡꯊꯧꯒꯤ ꯃꯆꯥꯅꯨꯄꯤ ꯔꯥꯖꯀꯨꯃꯥꯔꯤ ꯅꯥꯎꯁꯨꯝꯅꯤ꯫ ꯔꯥꯖꯀꯨꯃꯥꯔꯤꯗꯨ ꯋꯥ ꯉꯥꯡꯕꯗꯤ ꯏꯍꯩ ꯍꯩꯇꯅ ꯃꯥꯅ ꯊꯣꯛꯄ ꯃꯈꯨꯠꯇ ꯊꯥꯡ ꯑꯃ ꯄꯥꯏꯔꯒ, "ꯇꯥꯕꯤꯌꯨ ꯃꯌꯥꯝ, ꯑꯩꯅ ꯍꯥꯏꯒꯗꯣꯏꯁꯦ ꯁꯤꯅꯤꯀꯣ꯫" ꯇꯤꯜꯂꯤꯕ ꯃꯌꯥꯝꯗꯨ ꯋꯥ ꯂꯥꯎꯅ ꯅꯣꯛꯏ꯫ "ꯑꯩ ꯅꯈꯣꯏꯗ ꯋꯥ ꯑꯃ ꯍꯥꯏꯒꯦ ꯇꯧꯕꯅꯤ꯫ ꯃꯨꯟꯅ ꯇꯥꯒꯗꯕꯅꯤ꯫ ꯅꯣꯏ ꯊꯥꯡꯁꯦ ꯀꯤꯗ꯭ꯔꯣ ꯍꯥ? ꯁꯦ, ꯁꯦ, ꯌꯦꯡꯉꯨ ꯇꯨ꯫" ꯄꯥꯏꯔꯤꯕ ꯊꯥꯡꯗꯨ ꯃꯈꯥꯗ ꯑꯃꯨꯛ ꯀ꯭ꯔꯣꯡ ꯀ꯭ꯔꯥꯡ ꯂꯥꯎꯅ ꯇꯥꯊꯣꯛꯈ꯭ꯔꯦ꯫ ꯏꯄꯨꯅ, "ꯑꯣꯟꯊꯣꯛꯄ ꯍꯥꯏꯕꯗꯨꯅꯤ꯫ ꯀꯅꯥꯅꯣꯝꯃ ꯆꯪꯂꯒ ꯃꯇꯦꯡ ꯄꯥꯡꯕꯤꯔꯗꯤ ꯐꯒꯗꯧꯕꯅꯤ꯫" ꯌꯥꯡꯂꯣꯏ ꯍꯦꯟꯕꯁꯨ ꯔꯥꯖꯀꯨꯃꯥꯔꯤꯅ ꯉꯥꯡꯂꯤꯕꯗꯨ ꯇꯥꯔꯒ ꯌꯥꯝ ꯀꯔꯦꯝꯅꯅ ꯔꯥꯖꯀꯨꯃꯥꯔꯤꯗ ꯌꯦꯡꯂꯒ ꯅꯣꯛꯂꯤ꯫ ꯔꯥꯖꯀꯨꯃꯥꯔꯤꯅ ꯌꯥꯡꯂꯣꯏ ꯍꯦꯟꯕ ꯅꯣꯛꯂꯤꯕꯗꯨ ꯎꯈ꯭ꯔꯕ ꯃꯥꯜꯂꯤ꯫ ꯌꯥꯡꯂꯣꯏ ꯍꯦꯟꯕꯗ ꯃꯃꯤꯠꯇꯨ ꯁꯨꯛꯇꯣꯛꯂꯒ ꯃꯅꯥꯇꯣꯟꯗꯨ ꯁꯨꯒꯠꯂꯒ ꯌꯦꯡꯂꯛꯏ꯫ ꯃꯄꯨꯅ ꯌꯥꯡꯂꯣꯏ ꯍꯦꯟꯕꯗ ꯍꯥꯏꯐꯦꯠ ꯌꯦꯡꯂꯒ, "ꯂꯥꯎꯔꯤꯁꯦ ꯍꯩꯇꯔꯦꯅꯦ, ꯃꯤꯅꯁꯨ ꯅꯣꯛꯁꯤꯟꯕꯤꯔꯦ꯫ ꯏꯀꯥꯏꯔꯝꯂꯅꯤꯅꯦ ꯑꯉꯥꯡꯁꯦ꯫ ꯀꯅꯥꯅꯣꯝꯃꯇ ꯃꯇꯦꯡ ꯄꯥꯡꯕꯤꯔꯗꯤ ꯐꯒꯗꯕꯅꯤꯅꯦ꯫ ꯅꯠꯇ꯭ꯔꯅꯦ ꯍꯥ, ꯌꯥꯡꯂꯣꯏ ꯍꯦꯟꯕ?" "ꯄꯨꯄꯨ, ꯑꯁꯤꯔꯣ ꯔꯥꯖꯀꯨꯃꯥꯔꯤꯗꯣ?" "ꯃꯥꯅꯤꯅꯦ ꯀꯩꯅꯣ꯫" "ꯃꯥꯅ ꯍꯥꯏꯅꯤꯡꯂꯤꯕꯁꯦ ꯀꯔꯤꯅꯣ?" "ꯔꯥꯖꯀꯨꯃꯥꯔꯤꯒꯤꯁꯦ ꯃꯥꯕꯨ ꯉꯥꯛꯄꯤ ꯁꯦꯟꯕꯤꯕ ꯉꯝꯒꯗꯕ ꯅꯨꯄꯥ ꯑꯃ ꯊꯤꯔꯤꯕꯅꯤ꯫" ꯃꯄꯨꯅ ꯍꯥꯏꯒꯗꯕ ꯋꯥꯁꯤꯡꯗꯨ ꯌꯥꯡꯂꯣꯏꯗ ꯍꯥꯏꯕꯤꯔꯝꯃꯤ꯫ ꯂꯩꯁꯤꯂꯦꯝꯅ ꯔꯥꯖꯀꯨꯃꯥꯔꯤ ꯅꯥꯎꯁꯨꯝꯗ ꯌꯦꯡꯂꯒ, "ꯍꯣꯏ ꯃꯥ, ꯈꯨꯐꯖꯁꯤ ꯂꯩꯇ꯭ꯔꯦꯍꯦ꯫" ꯃꯄꯨꯅ, "ꯁꯤꯡꯖꯨ ꯈꯛ ꯆꯥꯔꯒ ꯃꯥꯗꯧꯅ ꯐꯖꯔꯛꯀꯅꯤꯗꯤ ꯈꯜꯂꯨꯔꯅꯨꯀꯣ꯫ ꯄꯨꯄꯨ, ꯍꯤꯡꯕꯒꯤ ꯃꯑꯣꯡ ꯈꯦꯠꯅ ꯇꯧꯔꯤꯅꯤ꯫" ꯂꯩꯁꯤꯅ ꯃꯄꯨꯗ ꯑꯣꯟꯁꯤꯜꯂꯒ ꯃꯄꯨꯒꯤ ꯃꯃꯥꯏꯗ ꯈꯨꯗꯣꯝꯕꯤ ꯊꯤꯟ ꯊꯤꯟꯗꯅ ꯑꯃꯨꯛꯇꯣꯏꯕ ꯂꯣꯏꯔꯝꯃꯤ꯫ ꯅꯨꯃꯤꯠ ꯈꯨꯗꯤꯡꯒꯤ ꯃꯩ ꯌꯥꯏꯔꯒ ꯆꯥꯛ ꯁꯨꯝ ꯊꯣꯡ ꯂꯩꯔꯒ ꯀꯅꯥꯅ ꯀꯥꯏꯗꯒꯤ ꯐꯖꯗꯣꯏꯅꯣ? ꯃꯩ ꯌꯥꯏꯕ ꯀꯥꯏꯁꯦ ꯃꯥꯏ ꯃꯤꯠꯁꯦ ꯌꯥꯝ ꯁꯣꯛꯈ꯭ꯔꯖꯥꯠꯅꯤ꯫ ꯅꯣꯏ ꯈꯪꯄꯣꯠ ꯅꯠꯇꯦ꯫ ꯃꯥꯏꯒꯤ ꯎꯟꯁꯥꯁꯦ ꯆꯥꯛꯊꯦꯛꯂꯤꯅꯤ꯫ ꯑꯩꯈꯣꯏꯅ ꯈꯟꯖꯤꯜꯂꯨꯗꯕꯒꯤ ꯋꯥꯅꯤ꯫ ꯅꯪꯒꯤ ꯅꯈꯨꯠꯇꯣ ꯃꯩꯗ ꯉꯥꯏꯍꯥꯛ ꯌꯥꯏꯔꯒ ꯌꯦꯡꯉꯨ꯫ ꯀꯌꯥꯝ ꯃꯨꯁꯤꯟꯒꯦ ꯌꯦꯡꯉꯨ꯫ ꯎꯟꯁꯥꯁꯦ ꯌꯥꯝ ꯊꯤꯅ ꯁꯣꯛꯈ꯭ꯔꯖꯥꯠꯅꯤ꯫ ꯑꯗꯨꯏꯅꯤ ꯃꯥꯗꯧꯅ ꯐꯖꯕ ꯉꯝꯗ꯭ꯔꯤꯁꯦ꯫ ꯃꯄꯨ ꯃꯁꯨꯗꯨ ꯈꯠꯅꯔꯤꯉꯩ ꯈꯔ ꯂꯥꯞꯅ ꯅꯨꯄꯥ ꯑꯃꯒꯤ ꯈꯣꯟꯖꯦꯜ ꯇꯥꯏ꯫ ꯂꯩꯁꯤꯅ, "ꯑꯌꯥ, ꯑꯩꯈꯣꯏ ꯌꯥꯡꯂꯣꯏꯒꯤ ꯈꯣꯟꯖꯦꯜ ꯅꯠꯇ꯭ꯔꯣ?" "ꯃꯥꯅꯤ ꯀꯩꯅꯣ꯫ ꯅꯪꯅ ꯅꯇꯣꯝꯇ ꯑꯩꯉꯣꯟꯗ ꯌꯦꯡꯂꯒ ꯉꯥꯡ ꯂꯩꯔꯤꯉꯩꯗ ꯃꯥꯗꯤ ꯔꯥꯖꯀꯨꯃꯥꯔꯒꯤ ꯃꯅꯥꯛꯇ ꯉꯁꯥꯏꯅ ꯆꯪꯈ꯭ꯔꯦꯅ꯫" ꯌꯥꯡꯂꯣꯏ ꯍꯦꯟꯕꯅ ꯃꯌꯥꯝꯗ ꯌꯦꯡꯂꯒ, "ꯇꯤꯟꯕꯤꯔꯤꯕ ꯃꯌꯥꯝꯁꯤꯡ, ꯁꯤꯗ ꯔꯥꯖꯀꯨꯃꯥꯔꯤꯒꯤ ꯃꯍꯨꯠ ꯁꯤꯜꯂꯒ ꯀꯔꯤꯒꯨꯝꯕ ꯋꯥꯐꯝ ꯈꯔ ꯊꯝꯖꯒꯦ꯫ ꯃꯌꯥꯝ ꯃꯨꯟꯅ ꯑꯃꯨꯛꯇ ꯇꯥꯕꯤꯌꯨ꯫" ꯂꯝꯄꯥꯛ ꯑꯗꯨꯒꯤ ꯈ꯭ꯋꯥꯏ ꯃꯇꯣꯟꯗ ꯂꯦꯞꯄ ꯅꯨꯄꯥ ꯑꯃꯅ ꯎ ꯑꯃꯗ ꯉꯥꯊꯔꯒ ꯌꯥꯡꯂꯣꯏ ꯍꯦꯟꯕꯗ ꯌꯥꯝ ꯎꯁꯤꯠꯇꯅ ꯂꯥꯎꯔꯛꯏ꯫ "ꯍꯣ, ꯅꯃꯥ ꯅꯄꯥ ꯍꯥꯠꯄꯧ, ꯅꯪꯒꯤ ꯅꯈꯣꯟꯗꯣ ꯇꯥꯅꯤꯡꯗ꯭ꯔꯦ, ꯊꯣꯛꯈ꯭ꯔꯣ!" ꯔꯥꯖꯀꯨꯃꯥꯔꯤꯅ ꯄꯥꯏꯔꯝꯕ ꯊꯥꯡ ꯑꯗꯨ ꯌꯥꯡꯂꯣꯏꯅ ꯀꯃꯥꯏꯅ ꯂꯧꯈꯠꯂꯒ ꯅꯨꯄꯥꯗꯨꯗ ꯌꯥꯡꯂꯣꯏꯅ ꯀꯔꯝ ꯀꯥꯟꯗ ꯂꯪꯈꯤꯕꯅꯣ ꯀꯅꯥꯃꯠꯇ ꯎꯍꯧꯗꯦ꯫ ꯅꯨꯄꯥ ꯑꯗꯨꯅ ꯉꯥꯏꯔꯤꯕ ꯎ ꯑꯗꯨꯗ ꯌꯨꯡꯂꯒ ꯂꯩꯔꯝꯃꯤ, ꯑꯗꯨꯁꯨ ꯃꯥꯒꯤ ꯅꯥꯔꯨꯝꯗ꯫ ꯃꯌꯥꯝꯗꯨ ꯄꯨꯡꯉꯛ ꯉꯛꯅꯈ꯭ꯔꯦ꯫ ꯔꯥꯖꯀꯨꯃꯥꯔꯤ ꯃꯃꯤꯠ ꯃꯅꯥ ꯂꯪꯊꯣꯛꯂꯒ ꯌꯥꯡꯂꯣꯏꯗ ꯌꯦꯡꯂꯒ ꯂꯩꯈ꯭ꯔꯦ꯫ ꯅꯨꯄꯥ ꯑꯗꯨꯁꯨ ꯋꯥ ꯋꯥ ꯀꯞꯂꯒ ꯃꯌꯨꯝꯗ ꯃꯥꯒꯤ ꯅꯨꯄꯤ ꯀꯧꯔ ꯀꯧꯔꯒ ꯆꯪꯈ꯭ꯔꯦ꯫ ꯌꯥꯡꯂꯣꯏꯅ ꯃꯌꯥꯝꯗ, "ꯔꯥꯖꯀꯨꯃꯥꯔꯤꯅ ꯍꯥꯏꯅꯤꯡꯂꯤꯕꯁꯤ ꯑꯁꯤꯅꯤ꯫" ꯔꯥꯖꯀꯨꯃꯥꯔꯤꯅ ꯃꯌꯥꯝꯗ, "ꯑꯩꯅ ꯍꯥꯏꯅꯤꯡꯕꯗꯣ ꯍꯥꯏꯗ꯭ꯔꯁꯨ ꯌꯥꯔꯅꯤ꯫ ꯔꯥꯖꯀꯨꯃꯥꯔꯤ ꯁꯦꯟꯅꯅꯕ ꯂꯥꯟꯃꯤꯗꯨ ꯂꯩꯖꯔꯦ, ꯐꯪꯖꯔꯦ꯫ ꯃꯌꯥꯝ ꯀꯥꯏꯅꯔꯁꯤꯀꯣ꯫" ꯃꯌꯥꯝꯗꯨ ꯑꯃꯨꯛ ꯋꯥ ꯋꯥ ꯅꯣꯛꯂꯒ ꯂꯣꯏꯅ ꯀꯥꯏꯅꯈ꯭ꯔꯦ꯫ ꯅꯥꯎꯁꯨꯝꯅ ꯌꯥꯡꯂꯣꯏꯗ, "ꯑꯣꯏ, ꯅꯪ ꯃꯐꯝꯁꯤꯗꯒꯤ ꯆꯠꯈꯤꯕ ꯌꯥꯔꯔꯣꯏ꯫ ꯅꯪ ꯑꯩꯅ ꯀꯣꯅꯨꯡꯗ ꯄꯨꯔꯗꯕꯅꯤ꯫ ꯀꯔꯤꯒꯨꯝꯕ ꯆꯦꯜꯂꯕ, ꯁꯤꯔꯦ ꯈꯪꯉꯨ꯫" ꯌꯥꯡꯂꯣꯏꯗꯨ ꯅꯥꯎꯁꯨꯝꯒꯤ ꯈꯣꯟꯖꯦꯜ, ꯋꯥꯉꯥꯡ, ꯃꯥꯒꯤ ꯐꯖꯕ ꯃꯃꯤꯠꯇ ꯉꯥꯎꯗꯨꯅ ꯂꯩꯈ꯭ꯔꯦ꯫ ꯅꯥꯎꯁꯨꯝꯅ ꯉꯥꯡꯂꯤꯕꯗꯨ ꯍꯣꯏ ꯍꯣꯏ ꯍꯥꯏꯔꯒ ꯅꯥꯎꯁꯨꯝꯅ ꯌꯥꯡꯂꯣꯏꯕꯨ ꯃꯈꯨꯠ ꯆꯦꯠꯅ ꯄꯥꯏꯔꯒ ꯀꯣꯅꯨꯡꯗ ꯄꯨꯈ꯭ꯔꯦ꯫ ꯏꯄꯨ ꯅꯣꯛꯂꯒ ꯂꯩꯍꯧꯏ꯫ ꯂꯩꯁꯤꯂꯦꯝꯁꯨ ꯃꯇꯣꯝꯇ ꯂꯥꯎꯔꯒ ꯄꯪꯆꯣꯡꯗ ꯆꯣꯡꯂꯒ ꯂꯩꯍꯧꯏ꯫ ꯔꯥꯖꯀꯨꯃꯥꯔꯤꯅ ꯌꯥꯡꯂꯣꯏ ꯍꯦꯟꯕꯗꯨ ꯆꯦꯟꯈꯤꯗꯅꯕꯅꯤ ꯍꯥꯏꯗꯨꯅ ꯃꯈꯨꯠꯇꯨ ꯀꯤꯁꯤꯜꯂꯒ ꯅꯥꯎꯁꯨꯝꯅ ꯀꯟꯅ ꯄꯥꯏꯔꯤ꯫ ꯑꯗꯨꯒ ꯀꯣꯅꯨꯡ ꯇꯝꯅ ꯂꯥꯟꯃꯤꯁꯤꯡꯒ ꯍꯜꯂꯛꯏ꯫ ꯀꯣꯅꯨꯡ ꯃꯅꯨꯡꯗ ꯅꯤꯡꯊꯧ ꯂꯨꯋꯥꯡꯇꯣꯟꯗꯨ ꯊꯃꯣꯏ ꯂꯩꯅꯥ ꯅꯥꯕꯗꯒꯤ ꯆꯥꯛꯈꯨꯝꯗ ꯋꯥꯟꯊꯈ꯭ꯔꯦ ꯍꯥꯏꯗꯨꯅ ꯃꯍꯩ ꯃꯍꯩ ꯃꯥꯏꯕ ꯀꯧꯕ ꯀꯣꯏꯆꯦꯟ ꯆꯦꯟꯅꯔꯝꯃꯤ꯫ ꯅꯥꯎꯁꯨꯝꯁꯨ ꯃꯄꯥꯒꯤ ꯃꯅꯥꯛꯇ ꯆꯦꯟꯁꯤꯟꯈ꯭ꯔꯦ꯫ ꯂꯥꯟꯃꯤꯁꯤꯡꯅꯁꯨ ꯌꯥꯡꯂꯣꯏꯕꯨ ꯄꯨꯔꯒ ꯆꯪꯂꯛꯏ꯫ ꯅꯤꯡꯊꯧꯗꯨ ꯆꯥꯛꯈꯨꯝ ꯃꯥꯡꯗ ꯂꯣꯡꯅ ꯇꯥꯔꯒ ꯃꯃꯤꯠꯇꯨ ꯅꯥꯎꯁꯨꯝꯗ ꯅꯨꯡꯁꯤꯅ ꯌꯦꯡꯂꯗꯨꯅ ꯂꯩꯔꯝꯃꯤ꯫ ꯅꯥꯎꯁꯨꯝꯅ, "ꯄꯥꯕꯨꯡ, ꯅꯪ ꯀꯩꯗꯧꯔꯒꯦ? ꯌꯥꯡꯂꯣꯏ, ꯄꯥꯕꯨꯡꯁꯦ ꯃꯥꯒꯤ ꯇꯨꯝꯐꯝ ꯀꯥꯗ ꯑꯃꯨꯛꯇ ꯄꯨꯁꯤꯟꯕꯤꯌꯣ꯫" ꯅꯤꯡꯊꯧꯗꯨ ꯌꯥꯡꯂꯣꯏꯅ ꯊꯥꯡꯂꯒ ꯃꯥꯒꯤ ꯐꯃꯨꯡꯗ ꯄꯨꯁꯤꯟꯕꯤ꯫ ꯃꯥꯏꯕꯁꯨ ꯂꯥꯛꯏ꯫ ꯃꯥꯏꯕꯅ ꯅꯤꯡꯊꯧꯒꯤ ꯊꯕꯥꯛꯇ ꯊꯝꯂꯒ, "ꯀꯔꯤꯁꯨ ꯇꯧꯔꯣꯏꯗ꯫ ꯑꯗꯣ ꯅꯄꯥꯁꯦ ꯈꯪꯍꯟ ꯂꯥꯛꯍꯟꯕꯗꯤ ꯇꯧꯒꯅꯨꯀꯣ ꯏꯕꯦꯝꯃ꯫ ꯗꯥꯎ ꯌꯥꯗ꯭ꯔꯗꯤ ꯁꯤꯗꯣꯏꯅꯤ꯫" ꯅꯥꯎꯁꯨꯝꯅ ꯃꯥꯏꯕꯗ, "ꯄꯥꯕꯨꯡꯁꯦ ꯀꯔꯤ ꯅꯥꯔꯒꯦ ꯏꯄꯨ ꯃꯥꯏꯕ?" "ꯏꯕꯦꯝꯃ, ꯅꯄꯥꯒꯤꯁꯦ ꯅꯨꯄꯤ ꯌꯥꯝꯅ ꯂꯣꯟꯕꯒꯤ ꯂꯥꯏꯅꯥꯅꯤ꯫" ꯅꯤꯡꯊꯧꯗꯨ ꯃꯥꯒꯤ ꯐꯃꯨꯡꯒꯤ ꯂꯨꯈꯨꯝꯗ ꯃꯈꯨꯠꯅ ꯀꯔꯤꯒꯨꯝꯕ ꯑꯃ ꯀꯟꯅ ꯊꯤꯔꯤ꯫ ꯅꯥꯎꯁꯨꯝꯅ, "ꯀꯔꯤ ꯊꯤꯔꯤꯅꯣ ꯄꯥꯕꯨꯡ?" "ꯑꯩꯅ ꯁꯤꯗ ꯃꯤ ꯃꯀꯣꯛꯇ ꯊꯣꯝꯅꯕ ꯆꯩ ꯑꯃ ꯊꯝꯈꯤꯕꯅꯤ꯫ ꯑꯗꯨ ꯑꯃꯨꯛꯇ ꯄꯤꯔꯛꯎ ꯏꯕꯦꯝꯃ꯫ ꯃꯁꯤꯒꯤ ꯃꯥꯏꯕꯁꯦ ꯑꯃꯨꯛꯇ ꯀꯟꯒꯦ꯫" ꯃꯥꯏꯕꯗꯨ ꯅꯤꯡꯊꯧꯒꯤ ꯀꯥꯗꯨꯗꯒꯤ ꯀꯟꯅ ꯆꯦꯟꯊꯣꯛꯈꯤ꯫ ꯅꯤꯡꯊꯧꯅ ꯃꯆꯥꯅꯨꯄꯤꯗ, "ꯀꯅꯥꯅꯣ ꯃꯥꯅ ꯏꯕꯦꯝꯃ? ꯃꯃꯤꯡꯅ ꯀꯔꯤ ꯀꯧꯕ?" ꯌꯥꯡꯂꯣꯏꯅ, "ꯌꯥꯡꯂꯣꯏ ꯍꯦꯟꯕ ꯀꯧꯏ ꯄꯥꯕꯨꯡ꯫" ꯔꯥꯖꯀꯨꯃꯥꯔꯤ ꯅꯥꯎꯁꯨꯝꯅ, "ꯑꯩꯒꯤ ꯂꯥꯟꯃꯤꯅꯤ ꯄꯥꯕꯨꯡ, ꯑꯩꯅ ꯉꯁꯤ ꯊꯤꯔꯨꯔꯤꯅꯤ꯫ ꯃꯁꯛ ꯐꯖꯗ꯭ꯔꯣ ꯄꯥꯕꯨꯡ? ꯆꯨꯡ ꯐꯤꯔꯥꯜꯒ ꯆꯥꯔꯒ ꯍꯥ?" "ꯀꯗꯥꯏꯗꯒꯤꯅꯣ ꯅꯪꯗꯤ ꯏꯕꯨꯡꯉꯣ? ꯌꯦꯡꯕ ꯌꯥꯝꯅ ꯅꯨꯡꯉꯥꯏꯅꯦ ꯅꯪꯁꯦ꯫" "ꯄꯥꯕꯨꯡ, ꯑꯋꯥꯡꯂꯣꯝꯗ ꯂꯩꯕ ꯈꯨꯜ ꯑꯗꯨꯗꯒꯤꯅꯤ, ꯂꯝꯄꯥꯛ ꯑꯆꯧꯕ ꯑꯃ ꯂꯩꯕꯗꯣ꯫" "ꯑꯣ, ꯑꯗꯨꯗꯤ ꯑꯩꯈꯣꯏꯒꯤ ꯈꯨꯕꯥꯛ ꯁꯥꯟꯅꯐꯝ ꯂꯝꯄꯥꯛꯅꯤꯅꯦ꯫" "ꯈꯨꯕꯥꯛ ꯁꯥꯟꯅꯐꯝ ꯍꯥꯏꯕꯕꯨ ꯀꯔꯤꯅꯣ ꯄꯥꯕꯨꯡ?" "ꯈꯨꯕꯥꯛ ꯁꯥꯟꯅꯐꯝ ꯍꯥꯏꯕꯗꯤ ꯑꯇꯣꯞꯄ ꯂꯩꯕꯥꯛꯀꯤ ꯂꯣꯟꯗ ꯖꯨꯋꯥꯔ ꯁꯥꯟꯅꯕ ꯀꯧꯕꯅꯤ꯫ ꯑꯗꯨꯒ ꯑꯩꯈꯣꯏꯒꯤ ꯂꯣꯟꯗꯅ ꯆꯦ ꯁꯥꯟꯅꯕ ꯍꯥꯏꯅꯩ꯫" ꯄꯥꯕꯨꯡꯗꯤ ꯀꯃꯥꯏꯅ ꯈꯪꯂꯤꯅꯣ?" "ꯑꯩꯗꯤ ꯑꯇꯣꯞꯄ ꯂꯩꯕꯥꯛꯀꯤ ꯅꯤꯡꯊꯧꯁꯤꯡꯒ ꯌꯥꯝꯅ ꯇꯤꯟꯅꯩꯅ, ꯃꯣꯏꯅ ꯇꯝꯕꯤꯔꯝꯕꯅꯤ꯫ ꯑꯩꯕꯨ ꯃꯥꯡ ꯇꯥꯛꯆꯔꯣꯅ ꯆꯦ ꯁꯥꯟꯅꯕꯗꯨꯗ ꯑꯩꯁꯦ ꯄꯣꯃꯟꯕꯗꯒꯤ ꯑꯩꯒꯤ ꯅꯨꯄꯤ ꯃꯈꯩ ꯅꯤꯡꯊꯧꯁꯤꯡ ꯑꯗꯨꯅ ꯂꯣꯏꯅ ꯄꯨꯈ꯭ꯔꯕꯅꯤ꯫ ꯑꯩꯁꯨ ꯀꯔꯤꯃꯠꯇ ꯍꯥꯏꯕ ꯉꯝꯈꯤꯗ꯭ꯔꯦ꯫ ꯄꯨꯖꯈ꯭ꯔꯁꯅꯨ ꯍꯥꯏꯗꯅ ꯇꯨꯃꯤꯟꯅ ꯈꯪꯁꯤꯟꯅꯗꯕ ꯁꯥꯔꯒ ꯂꯩꯍꯧꯔꯤꯕꯅꯤ꯫ ꯁꯦꯟꯅꯕꯁꯨ ꯋꯥꯔꯛꯂꯕ ꯅꯨꯄꯤ ꯃꯌꯥꯝꯗꯣ꯫" ꯅꯥꯎꯁꯨꯝꯅ, "ꯄꯥꯕꯨꯡ, ꯑꯇꯣꯞꯄ ꯋꯥꯔꯤ ꯁꯥꯁꯦ, ꯏꯀꯥꯏꯖꯩ꯫" "ꯏꯕꯦꯝꯃ, ꯑꯃꯨꯛꯇ ꯉꯥꯏꯈꯣ꯫ ꯏꯕꯨꯡꯉꯣ, ꯆꯦ ꯁꯥꯟꯅꯒꯦ ꯍꯥꯏꯔꯗꯤ ꯅꯪꯒꯤ ꯂꯟ-ꯊꯨꯝꯁꯤꯡꯗꯣ ꯌꯣꯟꯅꯕ ꯃꯤ ꯍꯥꯟꯅ ꯊꯤꯌꯨ꯫" "ꯍꯣꯏ, ꯍꯣꯏ, ꯄꯥꯕꯨꯡ꯫" ꯅꯨꯃꯤꯗꯥꯡ ꯋꯥꯏꯔꯝ ꯌꯥꯡꯂꯣꯏꯒ ꯅꯥꯎꯁꯨꯝꯒ ꯀꯣꯅꯨꯡ ꯑꯗꯨꯒꯤ ꯌꯨꯝ ꯃꯇꯣꯟꯗ ꯐꯝꯂꯒ ꯋꯥꯔꯤ ꯁꯥꯔꯤ꯫ ꯅꯨꯃꯤꯗꯥꯡ ꯋꯥꯏꯔꯝꯒꯤ ꯁꯤꯠꯂꯤꯕ ꯅꯨꯡꯁꯤꯠꯀꯤ ꯁꯥꯍꯨꯝꯅ ꯌꯥꯡꯂꯣꯏ ꯑꯃꯗꯤ ꯅꯥꯎꯁꯨꯝꯒꯤ ꯍꯛꯆꯥꯡꯗ ꯌꯩꯕꯗ ꯃꯈꯣꯏ ꯑꯅꯤꯒꯤ ꯊꯃꯣꯏꯗ ꯄꯥꯈꯪ ꯂꯩꯁꯥꯒꯤ ꯅꯨꯡꯁꯤꯕꯒꯤ ꯏꯍꯨꯜ ꯐꯥꯎꯅꯍꯜꯂꯤ꯫ ꯅꯥꯎꯁꯨꯝꯅ ꯌꯥꯡꯂꯣꯏꯗ, "ꯌꯥꯡꯂꯣꯏ, ꯅꯨꯡꯁꯤꯠꯁꯦ ꯌꯥꯝ ꯅꯨꯡꯁꯤꯌꯦ꯫ ꯐꯥꯏꯔꯦꯜ ꯂꯝꯇꯥ ꯁꯖꯤꯕꯨꯗ ꯁꯤꯠꯄ ꯅꯨꯡꯁꯤꯠꯁꯦ ꯃꯔꯧ ꯌꯥꯝꯅ ꯂꯩꯌꯦ꯫ ꯊꯃꯣꯏꯒꯤ ꯃꯤꯍꯨꯜꯁꯦ ꯌꯥꯝꯅ ꯆꯣꯡꯍꯜꯂꯦ꯫" "ꯀꯃꯥꯏꯅ ꯆꯣꯡꯉꯤꯅꯣ, ꯔꯥꯖꯀꯨꯃꯥꯔꯤ?" "ꯅꯥꯎꯁꯨꯝ ꯀꯧꯋꯣ꯫" ꯅꯥꯎꯁꯨꯝꯅ ꯌꯥꯡꯂꯣꯏꯗ ꯍꯥꯏꯐꯦꯠ ꯌꯦꯡꯂꯒ, "ꯑꯁꯤꯕꯨ ꯄꯥꯈꯪꯅꯤ, ꯂꯩꯁꯥꯕꯤ ꯑꯃꯅ ꯀꯣꯆꯤ ꯈꯣꯠꯂꯒ ꯉꯥꯡꯕ ꯋꯥꯐꯥꯎ ꯈꯪꯗꯦ꯫" ꯌꯥꯡꯂꯣꯏꯗꯣ ꯅꯣꯛꯃꯤ ꯅꯣꯛꯃꯤ ꯇꯧꯔꯒ ꯀꯣꯅꯨꯡ ꯑꯗꯨꯒꯤ ꯃꯄꯥꯟꯗ ꯎꯔꯤꯕ ꯈꯨꯜꯁꯤꯡ ꯑꯗꯨꯗ ꯌꯦꯡꯂꯒ ꯂꯩ꯫ "ꯀꯥꯏꯗꯅꯣ ꯅꯪꯅ ꯌꯦꯡꯉꯤꯗꯨꯕꯨ, ꯍꯥ?" ꯅꯥꯎꯁꯨꯝꯁꯨ ꯌꯥꯡꯂꯣꯏꯅ ꯌꯦꯡꯉꯤꯗꯨꯗ ꯌꯦꯡꯉꯤ꯫ "ꯉꯥꯏꯈꯣ, ꯑꯩ ꯅꯉꯣꯟꯗ ꯋꯥ ꯑꯃ ꯍꯪꯗꯣꯏ ꯂꯩ꯫" "ꯀꯔꯤꯅꯣ ꯅꯥꯎꯁꯨꯝ? ꯍꯪꯉꯣ꯫" "ꯀꯔꯤꯅꯣ ꯉꯁꯥꯏ ꯅꯨꯄꯥ ꯑꯃꯅ ꯅꯉꯣꯟꯗ ꯅꯃꯥ ꯅꯄꯥ ꯍꯥꯠꯄ ꯀꯥꯏꯅꯒ ꯂꯥꯎꯔꯛꯂꯤꯗꯣ?" ꯌꯥꯡꯂꯣꯏ ꯃꯃꯤꯠ ꯑꯅꯤꯗꯨ ꯃꯄꯤꯔꯥ ꯆꯦꯜꯂꯛꯏ, ꯑꯗꯨꯒ ꯃꯃꯥꯡꯗ ꯌꯦꯡꯂꯒ, "ꯅꯥꯎꯁꯨꯝ, ꯅꯤꯡꯁꯤꯡꯍꯜꯂꯅꯨ꯫ ꯀꯣꯛꯁꯦ ꯑꯩ ꯌꯥꯝ ꯋꯥꯏ꯫" "ꯌꯥꯡꯂꯣꯏ ꯍꯦꯟꯕ, ꯑꯩꯉꯣꯟꯗ ꯌꯦꯡꯂꯛꯑꯣ꯫ ꯑꯩꯉꯣꯟꯗ ꯋꯥꯔꯤꯗꯣ ꯈꯔꯗ ꯑꯣꯏꯔꯕꯁꯨ ꯈꯪꯍꯜꯂꯣ꯫" "ꯍꯣꯏ꯫" ꯅꯥꯎꯁꯨꯝꯅ ꯌꯥꯡꯂꯣꯏ ꯍꯦꯟꯕꯒꯤ ꯃꯈꯨꯠꯇꯨ ꯅꯨꯡꯁꯤꯅ ꯄꯥꯏ꯫ ꯌꯥꯡꯂꯣꯏꯅ, "ꯃꯇꯝꯗꯣ ꯀꯨꯏꯗ꯭ꯔꯤ꯫ ꯑꯩꯒꯤ ꯏꯅꯥꯎꯅꯨꯄꯥ ꯇꯣꯝꯕꯗꯣ ꯌꯥꯝꯅ ꯐꯠꯇꯦ, ꯂꯝꯆꯠ ꯑꯣꯛꯇꯦ꯫ ꯃꯥꯒ ꯍꯦꯛ ꯄꯣꯛꯃꯤꯟꯅꯕ ꯃꯆꯜ ꯅꯨꯄꯤ ꯐꯥꯎꯕ ꯄꯣꯛꯃꯤꯟꯅꯕꯒꯨꯝ ꯈꯟꯕ ꯉꯝꯗꯦ꯫ ꯅꯣꯡꯃ ꯑꯩꯅ ꯌꯨꯝꯗ ꯍꯜꯂꯛꯄ ꯃꯇꯝꯅꯤ꯫ ꯏꯃꯥꯒ ꯏꯄꯥꯒꯁꯨ ꯂꯩꯕ ꯎꯗꯦ ꯃꯤꯀꯨꯞꯇꯣ꯫ ꯌꯨꯝꯗꯨꯗ ꯀꯅꯥꯝꯇ ꯂꯩꯇꯕ ꯇꯥꯟꯖꯥ ꯑꯃꯗ ꯏꯅꯥꯎꯅꯨꯄꯥꯗꯨꯅ ꯏꯆꯟꯅꯨꯄꯤꯗꯨꯕꯨ ꯅꯝꯖꯥ ꯅꯝꯊꯦꯛꯅꯕ ꯍꯣꯠꯅꯔꯝꯕ ꯑꯩꯅ ꯊꯦꯡꯅꯈꯤ꯫ ꯏꯅꯥꯎꯅꯨꯄꯥꯗꯨꯒꯤ ꯂꯨꯗꯕ ꯂꯝꯆꯠ ꯑꯗꯨꯗ ꯑꯩꯅ ꯃꯥꯕꯨ ꯐꯨꯈꯤ꯫ ꯑꯩꯁꯦ ꯌꯥꯝꯅ ꯁꯥꯎꯒꯜꯂꯤ꯫ ꯁꯥꯎꯈ꯭ꯔꯕꯗꯤ ꯑꯐ ꯐꯠꯇ ꯀꯔꯤꯅꯣ ꯈꯟꯊꯕ ꯉꯝꯗꯦ꯫ ꯏꯅꯥꯎꯅꯨꯄꯥꯗꯣ ꯑꯩꯅ ꯌꯥꯝ ꯊꯤꯅ ꯐꯨꯕꯤꯔꯝꯃꯤ꯫ ꯇꯥꯟꯖꯥꯗꯨꯗ ꯏꯃꯥꯒ ꯏꯄꯥꯒꯁꯨ ꯂꯥꯛꯏ꯫ ꯏꯅꯥꯎꯅꯨꯄꯥꯅ ꯊꯥꯡ ꯑꯃ ꯄꯥꯏꯔꯒ ꯑꯩꯉꯣꯟꯗ ꯌꯥꯟꯅꯕ ꯍꯥꯏꯊꯔꯛꯏ꯫ ꯑꯩꯉꯣꯟꯗ ꯌꯥꯜꯂꯛꯄꯗ ꯊꯥꯡ ꯑꯗꯣ ꯏꯃꯥꯒ ꯏꯄꯥꯒꯅ ꯑꯩꯕꯨ ꯀꯟꯕꯗ ꯃꯈꯣꯏ ꯑꯅꯤꯒꯤ ꯃꯉꯛꯁꯝꯗ ꯑꯣꯏꯅ ꯀꯛꯈ꯭ꯔꯦ꯫ ꯑꯗꯨꯒ ꯏꯅꯥꯎꯅꯨꯄꯥꯗꯨꯗꯤ ꯆꯦꯟꯈ꯭ꯔꯦ꯫ ꯍꯟꯁꯨ ꯍꯜꯂꯛꯈꯤꯗ꯭ꯔꯦ꯫ ꯏꯃꯥꯒ ꯏꯄꯥꯒꯗꯣ ꯑꯩꯅ ꯍꯥꯠꯄꯅꯦ ꯍꯥꯏꯗꯨꯅ ꯑꯩꯈꯣꯏꯅ ꯂꯩꯔꯤꯕ ꯌꯨꯝ ꯑꯗꯨꯁꯨ ꯂꯩꯀꯥꯏ ꯈꯨꯜꯅ ꯃꯩ ꯊꯥꯗꯣꯛꯄꯤꯔꯝꯃꯤ꯫" ꯌꯥꯡꯂꯣꯏ ꯍꯦꯟꯕ ꯃꯃꯤꯠꯇꯒꯤ ꯃꯄꯤ ꯇꯞ ꯇꯞ ꯇꯥꯔꯛꯏ꯫ ꯌꯥꯡꯂꯣꯏꯒꯤ ꯈꯣꯟꯖꯦꯜ ꯍꯦꯟꯅ ꯍꯦꯟꯅ ꯅꯤꯛꯂꯛꯏ꯫ "ꯑꯍꯤꯡ ꯑꯗꯣ ꯌꯨꯝꯒꯤ ꯆꯥꯍꯧꯗꯕ ꯃꯊꯛꯀꯤ ꯁꯔꯨꯛ ꯈꯔ ꯂꯩꯍꯧꯕꯗꯨꯗ ꯏꯆꯜ ꯅꯨꯄꯤꯗꯣ ꯊꯧꯔꯤ ꯌꯥꯜꯂꯒ ꯁꯤꯗꯨꯅ ꯂꯩꯔꯝꯃꯤ꯫ ꯑꯩ ꯑꯍꯤꯡꯗꯨ ꯌꯥꯝ ꯀꯞꯈꯤ, ꯌꯥꯝꯅꯁꯨ ꯀꯤꯈꯤ꯫ ꯏꯆꯜ ꯅꯨꯄꯤꯒꯤ ꯈꯨꯠꯇ ꯆꯦ ꯃꯆꯥ ꯑꯃꯁꯨ ꯄꯥꯏꯔꯝꯃꯤ꯫ ꯑꯩꯒꯤ ꯏꯕꯨꯡ ꯌꯥꯡꯂꯣꯏ ꯍꯦꯟꯕꯗꯤ ꯂꯥꯟꯖꯗꯕꯅꯤ ꯍꯥꯏꯗꯨꯅ ꯏꯔꯒꯁꯨ ꯂꯩꯔꯝꯃꯤ꯫ ꯏꯆꯜꯒꯤ ꯈꯨꯠꯇ ꯄꯥꯏꯔꯝꯕ ꯆꯦꯗꯣ ꯃꯥꯒꯤ ꯈꯨꯠꯇ ꯑꯗꯨꯃꯛ ꯄꯥꯏꯍꯜꯂꯝꯂꯒ ꯑꯩ ꯑꯍꯤꯡ ꯑꯗꯨꯗꯒꯤ ꯄꯨꯟꯁꯤ ꯆꯨꯞꯄꯒꯤ ꯑꯣꯏꯅ ꯊꯣꯛꯂꯛꯈꯤꯕꯅꯤ꯫ ꯉꯔꯥꯡꯈꯛ ꯌꯨꯝꯗ ꯍꯜꯂꯛꯄꯅꯤ ꯅꯥꯎꯁꯨꯝ꯫" ꯌꯥꯡꯂꯣꯏ ꯍꯦꯟꯕꯒꯤ ꯃꯤꯠ ꯑꯅꯤꯗꯒꯤ ꯂꯦꯞꯄ ꯂꯩꯇꯅ ꯇꯥꯔꯤꯕ ꯄꯤꯗꯨ ꯅꯥꯎꯁꯨꯝꯅ ꯇꯩꯊꯣꯛꯄꯤꯔꯤ꯫ ꯑꯗꯨꯕꯨ ꯀꯥꯏꯈ꯭ꯔꯕ ꯊꯃꯣꯏ ꯑꯃꯗꯒꯤ ꯇꯥꯔꯛꯄ ꯃꯤꯠꯀꯤ ꯄꯤꯕꯨ ꯇꯩꯊꯣꯛꯇꯨꯅꯁꯨ ꯀꯅꯥꯅ ꯊꯤꯡꯕ ꯉꯝꯒꯅꯤ? ꯌꯥꯡꯂꯣꯏꯅ ꯃꯥꯒꯤ ꯍꯧꯈꯤꯕ ꯋꯥꯔꯤꯗꯨ ꯅꯥꯎꯁꯨꯝꯗ ꯂꯤꯔꯤꯉꯩ, ꯀꯣꯅꯨꯡꯒꯤ ꯃꯄꯥꯟꯗ ꯁꯟ, ꯏꯔꯣꯏ, ꯒꯙꯥ ꯃꯌꯥꯝ ꯑꯃ ꯈꯣꯡꯕꯒꯤ ꯃꯈꯣꯜ ꯇꯥꯔꯛꯏ ꯍꯥꯏꯗꯨꯅ ꯃꯈꯣꯏ ꯑꯅꯤꯅ ꯌꯦꯡꯂꯨꯕꯗ, ꯅꯤꯡꯊꯧ ꯂꯨꯋꯥꯡꯇꯣꯟꯒꯤ ꯅꯨꯄꯤꯅ ꯃꯌꯨꯝ ꯄꯥꯟꯈꯤꯕꯁꯤꯡ ꯑꯗꯨ ꯂꯥꯛꯄ ꯑꯣꯏꯔꯝꯂꯦ꯫ ꯅꯨꯄꯤ ꯃꯌꯥꯝ ꯑꯗꯨ ꯁꯟꯗ ꯈꯔ ꯇꯣꯡ, ꯏꯔꯣꯏꯗ ꯈꯔ ꯇꯣꯡ, ꯒꯙꯥꯗ ꯈꯔ ꯇꯣꯡ ꯇꯣꯡꯗꯨꯅ ꯃꯍꯩ ꯃꯍꯩ ꯈꯨꯜ ꯑꯗꯨꯒꯤ ꯂꯝꯕꯤꯗ ꯄꯔꯦꯡ ꯂꯦꯡꯂꯒ ꯂꯥꯛꯄꯗꯨ ꯃꯣꯏ ꯑꯅꯤꯅ ꯎꯔꯝꯃꯤ꯫ ꯌꯥꯡꯂꯣꯏꯅ, "ꯑꯦ, ꯀꯔꯤꯅꯣ ꯁꯤꯗꯤ ꯅꯥꯎꯁꯨꯝ?" "ꯑꯩꯈꯣꯏ ꯄꯥꯕꯨꯡꯒꯤ ꯅꯨꯄꯤ ꯉꯥꯛꯇꯅꯤ꯫ ꯑꯇꯣꯞꯄ ꯅꯤꯡꯊꯧꯁꯤꯡꯗ ꯃꯌꯨꯝ ꯄꯥꯟꯈꯤꯕ ꯉꯥꯛꯇꯅꯤ꯫ ꯃꯣꯏꯒꯤ ꯑꯋꯨꯟꯄꯣꯠ ꯂꯧꯕ ꯂꯥꯛꯅꯔꯤꯅꯤ꯫ ꯂꯟ ꯊꯨꯝꯁꯨ ꯄꯤꯌꯨ ꯍꯥꯏꯕꯅꯤ꯫" "ꯑꯦ, ꯂꯣꯏꯔꯦꯍꯦ꯫ ꯑꯩꯗꯤ ꯉꯁꯥꯏ ꯂꯥꯟꯃꯤꯁꯤꯡꯅ ꯂꯥꯎꯔꯤꯗꯣ ꯐꯥꯒꯤꯔꯕꯨ꯫ ꯅꯥꯏ ꯅꯥꯏ, ꯑꯣꯛꯄꯤꯗ ꯇꯣꯡꯕꯒꯁꯨ ꯌꯥꯎꯔꯤꯅꯦ꯫ ꯑꯌꯥ, ꯁꯟ ꯒꯥꯔꯤꯒꯁꯨ ꯃꯅꯤꯡꯗ ꯌꯥꯝ ꯏꯟꯅꯔꯛꯂꯤꯅꯦ꯫ ꯂꯣꯏꯔꯦꯍꯦ ꯇꯧꯔꯤꯁꯤꯗꯤ꯫" ꯅꯨꯄꯤ ꯃꯌꯥꯝꯗꯨ ꯂꯥꯛꯄ ꯎꯕꯗ ꯀꯣꯅꯨꯡꯒꯤ ꯆꯪꯐꯝ ꯊꯣꯡ ꯑꯗꯨ ꯂꯣꯟꯁꯤꯟꯈ꯭ꯔꯦ, ꯑꯗꯨꯒ ꯃꯅꯥꯏ ꯑꯃꯅ ꯅꯤꯡꯊꯧꯗ ꯄꯥꯎ ꯄꯤꯕ ꯆꯦꯟꯁꯤꯟꯈꯤ꯫ "ꯏꯅꯤꯡꯊꯧ, ꯏꯅꯤꯡꯊꯧ, ꯏꯅꯤꯡꯊꯧꯒꯤ ꯅꯨꯄꯤ ꯃꯌꯥꯝꯗꯣ ꯁꯥ ꯁꯟ ꯃꯌꯥꯝ ꯑꯃ ꯄꯨꯔꯒ ꯂꯥꯛꯂꯦ꯫ ꯀꯃꯥꯏ ꯇꯧꯅꯤ ꯏꯅꯤꯡꯊꯧ?" "ꯀꯔꯤ ꯇꯧꯔꯨꯅꯤ? ꯃꯁꯥ ꯃꯁꯥꯒꯤ ꯑꯋꯨꯟꯄꯣꯠꯁꯤꯡꯗꯣ ꯈꯟꯖꯔꯁꯅꯨ, ꯑꯗꯨꯒ ꯂꯣꯏꯅ ꯄꯨꯖꯈ꯭ꯔꯁꯅꯨ꯫ ꯑꯩ ꯍꯜꯂꯛꯂꯕꯗꯤ ꯅꯤꯡꯊꯧꯗꯤ ꯁꯤꯈꯤꯕ ꯀꯨꯏꯔꯦ ꯍꯥꯏꯅ ꯈꯨꯝꯃꯨ꯫" "ꯐꯅꯤ ꯏꯅꯤꯡꯊꯧ꯫" ꯃꯅꯥꯏ ꯑꯃꯅ ꯊꯣꯡꯗꯣ ꯍꯥꯡꯗꯣꯛꯂꯒ ꯅꯨꯄꯤ ꯃꯌꯥꯝ ꯑꯗꯨꯗ ꯑꯁꯨꯝꯅ ꯂꯥꯎꯔꯝꯃꯤ, "ꯃꯌꯥꯝꯗ ꯀꯔꯤꯒꯨꯝꯕ ꯈꯔꯗ ꯍꯥꯏꯖꯒꯦ꯫" ꯅꯨꯄꯤ ꯑꯃ ꯌꯥꯝ ꯁꯥꯎꯅ, "ꯆꯠꯊꯣꯛꯑꯣ ꯍꯩ, ꯑꯩꯈꯣꯏ ꯆꯪꯒꯦ, ꯅꯤꯡꯊꯧ ꯎꯅꯒꯦ꯫" "ꯅꯤꯡꯊꯧꯗꯤ ꯁꯤꯈꯤꯕ ꯀꯨꯏꯔꯦꯅ꯫" ꯌꯥꯡꯂꯣꯏꯒ ꯅꯥꯎꯁꯨꯝꯒꯁꯨ ꯃꯌꯥꯝꯅ ꯇꯧꯅꯔꯤꯕꯁꯤꯡ ꯑꯗꯨ ꯌꯦꯡꯂꯤ, ꯑꯗꯨꯒ ꯅꯣꯛꯂꯤ꯫ ꯅꯨꯄꯤ ꯑꯗꯨꯅ, "ꯅꯤꯡꯊꯧ ꯂꯧꯕ ꯂꯥꯛꯄ ꯅꯠꯇꯦ, ꯑꯋꯨꯟꯄꯣꯠ ꯍꯣꯟꯕ ꯂꯥꯛꯄꯅꯤ꯫" "ꯐꯔꯦ, ꯐꯔꯦ, ꯑꯗꯨꯗꯤ꯫ ꯇꯨ, ꯑꯁꯤꯒꯤ ꯁꯪꯒꯣꯏ ꯑꯆꯧꯕꯁꯤꯗ ꯅꯣꯏ ꯅꯣꯏꯒꯤ ꯑꯋꯨꯟꯄꯣꯠꯁꯤꯡꯗꯣ ꯂꯣꯏꯅ ꯊꯥꯡꯗꯣꯛꯂꯒ ꯂꯩꯔꯕꯅꯤ꯫ ꯅꯁꯥ ꯅꯁꯥꯒꯤ ꯄꯣꯠꯁꯤꯡꯗꯣ ꯑꯁꯤꯗ ꯆꯪꯂꯒ ꯈꯟꯅꯔꯨꯔꯣ, ꯑꯗꯨꯒ ꯍꯣꯟꯅꯈ꯭ꯔꯣ, ꯋꯥ ꯌꯥꯝ ꯆꯤꯜꯂꯤ꯫" ꯅꯨꯄꯤ ꯃꯌꯥꯝꯗꯨ ꯍꯨꯞꯇꯅ ꯆꯦꯟꯁꯤꯟꯅꯔꯛꯏ꯫ ꯃꯥꯒꯤ ꯃꯥꯒꯤ ꯎꯄꯨ ꯀꯥꯡꯊꯣꯜꯁꯤꯡ ꯆꯤꯡꯊꯣꯛꯅꯕ ꯍꯣꯠꯅꯔꯤ꯫ ꯆꯤꯡꯊꯣꯛꯄ ꯌꯥꯗꯕ ꯀꯥꯡꯊꯣꯜ ꯌꯥꯎꯕꯗꯨ ꯃꯌꯥꯅ ꯀꯆꯤꯛꯂꯒ ꯆꯤꯡꯊꯣꯛꯅꯕꯒꯁꯨ ꯍꯣꯠꯅꯔꯤ꯫ ꯅꯨꯄꯤ ꯈꯔ ꯑꯃꯗꯤ ꯃꯁꯥ ꯃꯁꯥꯒꯤ ꯀꯣꯟ ꯈꯟꯕꯗ ꯃꯨꯛꯅꯔꯛꯄꯗꯒꯤ ꯀꯣꯟꯅ ꯊꯣꯝꯅꯕꯒꯁꯨ ꯌꯥꯎꯅꯔꯤ꯫ ꯅꯨꯄꯤ ꯑꯃꯅ, "ꯁꯤ ꯑꯩꯒꯤꯅꯤ, ꯊꯥꯗꯣꯛꯑꯣ꯫" "ꯅꯠꯇꯦ, ꯑꯩꯒꯤꯅꯤ, ꯊꯥꯗꯣꯛꯎꯅꯦ꯫" "ꯅꯪ ꯀꯣꯟꯁꯤꯅꯅꯦ ꯂꯥꯝꯃꯒ ꯀꯜꯂꯛꯎꯔꯣ?" "ꯑꯩꯗꯤ ꯀꯣꯟ ꯄꯥꯏꯗꯕꯒꯤ ꯃꯑꯣꯡꯅꯤꯅꯦ ꯍꯥ?" ꯅꯨꯄꯤ ꯑꯅꯤꯗꯨ ꯀꯣꯟꯁꯤꯡꯗꯨ ꯄꯥꯏꯔꯒ ꯊꯣꯝꯅꯔꯛꯏ꯫ ꯅꯨꯄꯤ ꯑꯇꯩꯁꯤꯡ ꯃꯥꯒꯤ ꯃꯥꯒꯤ ꯊꯣꯛꯄ ꯄꯪꯐꯨꯗ ꯐꯨꯅꯔꯤ꯫ ꯈꯔ ꯑꯃꯅ ꯃꯁꯥꯒꯤ ꯑꯣꯏꯕ ꯑꯣꯏꯗꯕ ꯄꯣꯠꯁꯤꯡ ꯑꯗꯨ ꯄꯪꯍꯣꯟꯗ ꯍꯣꯟꯗꯣꯛꯅꯕꯁꯨ ꯌꯥꯎꯅꯔꯤ꯫ ꯑꯁꯨꯝꯅ ꯅꯨꯄꯤ ꯃꯌꯥꯝꯗꯨ ꯃꯥꯒꯤ ꯃꯥꯒꯤ ꯑꯎꯟꯄꯣꯠꯁꯤꯡꯗꯨ ꯍꯣꯜꯂꯒ ꯑꯃꯨꯛ ꯂꯣꯏꯅ ꯆꯠꯅꯈ꯭ꯔꯦ꯫ ꯅꯨꯄꯤ ꯑꯃꯅ ꯑꯔꯣꯏꯕ ꯑꯣꯏꯅ ꯈꯨꯗꯣꯝꯕꯤꯒ ꯁꯤꯡꯂꯒ ꯑꯁꯨꯝꯅ ꯂꯥꯎꯔꯝꯃꯤ, "ꯑꯩꯈꯣꯏꯒꯤ ꯂꯟ-ꯊꯨꯝ ꯂꯧꯕ ꯑꯃꯨꯛ ꯂꯥꯛꯈꯤꯅꯤ꯫ ꯅꯨꯃꯤꯠ ꯑꯗꯨꯗꯗꯤ ꯑꯩꯈꯣꯏꯒꯤ ꯅꯨꯄꯥ ꯂꯣꯏꯅ ꯄꯨꯔꯛꯀꯅꯤ꯫" ꯌꯥꯡꯂꯣꯏꯒ ꯅꯥꯎꯁꯨꯝꯒꯗꯤ ꯀꯟꯅ ꯀꯟꯅ ꯅꯣꯛꯂꯤ ꯅꯨꯄꯤꯗꯨꯒꯤ ꯃꯑꯣꯡꯗꯨꯗ꯫ ꯅꯥꯎꯁꯨꯝꯅ ꯌꯥꯡꯂꯣꯏꯗ, "ꯌꯥꯡꯂꯣꯏ, ꯃꯌꯥꯝꯁꯤ ꯀꯤꯗ꯭ꯔꯥ?" "ꯑꯁꯤꯗꯤ ꯃꯑꯣꯡ ꯑꯃꯅꯤ ꯅꯥꯎꯁꯨꯝ꯫" "ꯀꯤꯗ꯭ꯔꯥ? ꯑꯗꯨꯅ ꯑꯩ ꯅꯠꯇꯕ ꯑꯇꯣꯞꯄ ꯅꯨꯄꯤ ꯑꯃꯇ ꯅꯪ ꯅꯨꯡꯁꯤꯕ ꯌꯥꯔꯣꯏꯀꯣ?" "ꯍꯣꯏ, ꯍꯣꯏ꯫ ꯑꯩꯒꯤꯗꯤ ꯅꯪ ꯈꯛꯇꯅꯤ ꯄꯨꯟꯁꯤꯒꯤ꯫" ꯅꯥꯎꯁꯨꯝ ꯌꯥꯡꯂꯣꯏꯒꯤ ꯂꯦꯡꯖꯨꯝꯗ ꯉꯥꯊꯗꯨꯅ ꯀꯣꯅꯨꯡ ꯑꯗꯨꯒꯤ ꯋꯥꯡꯃꯗ ꯎꯔꯤꯕ ꯐꯖꯕ ꯃꯐꯝꯁꯤꯡꯗꯨ ꯌꯦꯡꯃꯤꯟꯅꯗꯨꯅ ꯐꯝꯂꯝꯃꯤ꯫ ꯅꯥꯎꯁꯨꯝꯅ ꯌꯥꯡꯂꯣꯏꯕꯨ ꯃꯥꯒꯤ ꯃꯄꯨꯔꯣꯏꯕ ꯑꯃ ꯑꯣꯏꯅ ꯈꯟꯖꯗꯨꯅ ꯌꯥꯝꯅ ꯅꯨꯡꯁꯤꯅ ꯂꯩꯃꯤꯟꯅꯈꯤꯔꯝꯃꯤ꯫ ꯌꯥꯡꯂꯣꯏ ꯍꯦꯟꯕꯅꯁꯨ ꯅꯥꯎꯁꯨꯝꯕꯨ ꯃꯥꯒꯤ ꯂꯥꯟꯃꯤ ꯑꯃ ꯑꯣꯏꯅ ꯉꯥꯛ ꯁꯦꯟꯗꯨꯅ ꯂꯩꯈꯤꯔꯝꯃꯤ꯫